ꯃꯌꯥꯝꯕꯨ ꯑꯍꯥꯟꯕꯃꯛꯇꯗ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯃꯄꯨꯔꯣꯏꯕ ꯁꯣꯏꯅꯥꯏꯕ꯫ ꯋꯥꯔꯤ ꯑꯁꯤꯕꯨ ꯏꯕꯤꯔꯛꯄꯅ ꯁꯥꯟꯇꯤꯔꯥꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯁꯤꯗ ꯃꯤꯌꯥꯏ ꯋꯥꯏꯔꯞ ꯆꯟꯕ ꯄꯩꯁꯥ ꯄꯥꯏꯕ ꯆꯥꯕ ꯊꯛꯄ ꯋꯥꯠꯇꯕ ꯏꯃꯨꯡ ꯑꯃ ꯂꯩꯔꯝꯃꯤ꯫ ꯏꯃꯨꯡ ꯑꯁꯤꯗ ꯃꯇꯩ ꯃꯅꯥꯎ ꯑꯅꯤꯈꯛ ꯂꯩꯔꯝꯃꯤ꯫ ꯃꯈꯣꯏ ꯑꯅꯤꯒꯤ ꯃꯆꯥꯅꯨꯄꯤ ꯑꯃꯁꯨ ꯂꯩꯔꯝꯃꯤ꯫ ꯃꯗꯨꯗ ꯊꯧꯕ ꯃꯥꯒꯤ ꯃꯃꯥꯁꯨ ꯂꯩꯔꯝꯃꯤ꯫ ꯊꯧꯕꯒꯤ ꯃꯃꯥꯒꯤ ꯃꯃꯤꯡꯅ ꯊꯣꯏꯅꯨ ꯀꯧꯔꯝꯃꯤ, ꯑꯗꯨꯒ ꯊꯧꯕ ꯃꯥꯒꯤ ꯅꯨꯄꯤꯒꯤ ꯃꯃꯤꯡꯅ ꯂꯥꯏꯖ ꯀꯧꯔꯝꯃꯤ꯫ ꯃꯈꯣꯏ ꯑꯅꯤꯒꯤ ꯃꯆꯥꯅꯨꯄꯤ ꯌꯥꯝꯅ ꯆꯥꯎꯗ꯭ꯔꯤꯕ ꯆꯍꯤ 9 ꯃꯨꯛꯇ ꯉꯥꯏꯔꯤꯕꯤ ꯊꯥꯖ ꯀꯧꯕꯤ ꯑꯃꯁꯨ ꯂꯩꯔꯝꯃꯤ꯫ ꯃꯈꯣꯏꯒꯤ ꯏꯃꯨꯡ ꯑꯁꯤ ꯊꯧꯕꯅ ꯊꯕꯛ ꯁꯨꯗꯨꯅ ꯄꯨꯔꯝꯃꯤ, ꯑꯗꯨꯒ ꯃꯥꯒꯤ ꯅꯨꯄꯤ ꯂꯥꯏꯖꯅ ꯌꯨꯝꯗ ꯐꯤ ꯈꯔ ꯈꯔ ꯁꯥꯔꯝꯃꯤ, ꯑꯗꯨꯒ ꯃꯅꯦꯝ ꯊꯣꯏꯅꯨꯅ ꯈꯨꯜ ꯑꯗꯨꯒꯤ ꯀꯩꯊꯦꯜꯗ ꯉꯥꯏꯍꯥꯛ ꯉꯥꯏꯍꯥꯛ ꯑꯦꯟꯁꯥꯡ ꯅꯥꯄꯤ ꯌꯣꯜꯂꯝꯃꯤ꯫ ꯑꯗꯨꯅ ꯏꯃꯨꯡ ꯑꯁꯤ ꯍꯤꯡꯕꯗ ꯋꯥꯔꯝꯗꯦ, ꯑꯗꯨꯃꯛ ꯅꯨꯡꯉꯥꯏꯅ ꯍꯤꯡꯂꯝꯃꯤ꯫ ꯅꯣꯡꯃ ꯅꯨꯃꯤꯠ ꯑꯃꯗꯅꯤ ꯊꯧꯕ ꯃꯥꯒꯤ ꯁꯥꯏꯀꯜ ꯑꯃꯟꯕ ꯑꯗꯨ ꯊꯣꯡꯒꯥꯜꯂꯣꯝꯗꯒꯤ ꯊꯧꯖꯤꯜꯂꯛꯏ꯫ ꯁꯥꯏꯀꯜ ꯑꯗꯨ ꯁꯨꯃꯥꯡꯗ ꯈꯥꯝꯂꯝꯂꯗꯨꯅ ꯃꯥꯡꯒꯣꯜꯗ ꯀꯥꯔꯛꯂꯝꯃꯤ꯫ ꯂꯥꯏꯖꯁꯨ ꯐꯤꯁꯥꯀꯣꯜ ꯑꯗꯨꯗ ꯐꯤ ꯁꯥꯔꯝꯕꯗꯒꯤ ꯀꯨꯝꯊꯔꯛꯇꯨꯅ, "ꯉꯁꯤꯗꯤ ꯌꯥꯝ ꯉꯟꯅ ꯍꯟꯕꯤꯔꯛꯏꯗ ꯃꯈꯣꯏ ꯕꯕꯥꯁꯦ?" "ꯉꯁꯤꯗꯤ ꯊꯕꯛ ꯈꯔ ꯉꯟꯅ ꯂꯣꯏꯈ꯭ꯔꯦ꯫ ꯂꯥꯏꯖ, ꯑꯩ ꯏꯁꯤꯡ ꯈꯤꯇ ꯊꯛꯀꯦ." "ꯍꯣꯏ ꯍꯣꯏ, ꯑꯩ ꯄꯨꯊꯣꯛꯆꯔꯛꯀꯦ." ꯂꯥꯏꯖ ꯏꯃꯨꯡꯗ ꯆꯪꯈꯤ, ꯑꯗꯨꯒ ꯏꯁꯤꯡ ꯈꯨꯖꯥꯏ ꯑꯃ ꯄꯨꯗꯨꯅ ꯊꯣꯔꯛꯂꯝꯃꯤ꯫ "ꯁꯤꯗ ꯂꯩꯔꯦ ꯃꯈꯣꯏ ꯕꯕꯥ." ꯊꯧꯕ ꯏꯁꯤꯡ ꯑꯗꯨ ꯂꯧꯗꯨꯅ ꯊꯛꯏ꯫ "ꯑꯉꯥꯡꯗꯤ?" "ꯁꯥꯟꯅꯕ ꯍꯜꯂꯛꯇ꯭ꯔꯤꯌꯦ." "ꯍꯜꯂꯛꯄꯕꯨꯗꯤ ꯌꯥꯔꯦ." "ꯏꯃꯥꯁꯨ ꯀꯩꯊꯦꯜ ꯀꯥꯔꯛꯇ꯭ꯔꯤꯕꯣ?" "ꯀꯥꯔꯛꯇ꯭ꯔꯤ, ꯍꯜꯂꯛꯄꯒꯤ ꯃꯇꯝꯗꯤ ꯌꯧꯔꯛꯑꯦ." "ꯁꯦ, ꯃꯁꯤꯗ ꯉꯥ ꯌꯥꯎꯔꯛꯄꯅꯤ. ꯉꯁꯤꯗꯤꯅꯦ ꯃꯄꯨꯅ ꯄꯩꯁꯥ ꯈꯔ ꯄꯤꯔꯛꯏ, ꯃꯁꯤ ꯄꯨꯁꯤꯜꯂꯨꯁꯦ." "ꯄꯩꯁꯥ ꯈꯔꯗꯤ ꯁꯥꯏꯀꯜ ꯁꯦꯝꯗꯣꯔꯛꯑꯦ." ꯂꯥꯏꯖ ꯃꯄꯨꯔꯣꯏꯕꯅ ꯄꯤꯔꯛꯂꯤꯕ ꯄꯩꯁꯥ ꯑꯗꯨ ꯄꯥꯏꯁꯤꯜꯂꯤ꯫ "ꯈꯔ ꯈꯔ ꯇꯨꯡꯁꯤꯜꯂꯒ ꯅꯪꯅ ꯁꯥꯁꯤ ꯍꯥꯏꯕ ꯁꯅꯥꯗꯣ ꯁꯥꯔꯁꯤ." "ꯍꯣꯏ, ꯑꯗꯣ ꯁꯥꯏꯀꯜ ꯑꯃꯟꯕꯁꯤ ꯁꯨꯝ ꯊꯧꯒꯗꯕꯒꯤ ꯃꯍꯨꯠꯇ ꯑꯍꯟꯕ ꯑꯃ ꯂꯩꯊꯣꯛꯑꯁꯦ." "ꯑꯩꯁꯨ ꯂꯩꯅꯤꯡꯂꯤꯕꯅꯤ. ꯃꯜꯂꯛꯄꯒꯤ ꯊꯕꯛ ꯆꯠꯄꯗ ꯌꯥꯝ ꯅꯨꯡꯉꯥꯏꯇ꯭ꯔꯦ. ꯑꯗꯣ ꯅꯪꯒꯤ ꯁꯅꯥꯗꯣ ꯍꯥꯟꯅ ꯁꯥꯈꯤꯁꯤ, ꯑꯗꯨꯒ ꯁꯥꯏꯀꯜ ꯑꯃꯨꯛ ꯂꯩꯔꯁꯤ." ꯇꯟꯖꯥ ꯑꯗꯨꯗ ꯊꯣꯏꯅꯨꯁꯨ ꯀꯩꯊꯦꯜꯗꯒꯤ ꯍꯜꯂꯛꯂꯝꯃꯤ꯫ "ꯏꯃꯥꯒꯤ ꯏꯕꯨꯡꯉꯣ, ꯅꯪꯁꯨ ꯍꯜꯂꯛꯑꯝꯃꯦꯗꯅ." "ꯍꯣꯏ ꯏꯃꯥ, ꯉꯁꯤꯗꯤ ꯈꯔ ꯉꯜꯂꯤ꯫ ꯏꯃꯥ, ꯄꯣꯠꯁꯤꯠꯄꯨ ꯀꯃꯥꯏꯅ ꯇꯧꯔꯒꯦ?" "ꯑꯗꯨꯝ ꯁꯤꯠꯂꯤ." "ꯏꯃꯧ ꯏꯕꯦꯝꯃ, ꯅꯨꯃꯤꯗꯥꯡꯒꯤ ꯏꯟꯖꯥꯡ ꯑꯗꯨꯁꯨꯅꯦ ꯍꯪꯒꯥꯝ ꯃꯆꯥ ꯈꯔ ꯌꯥꯎꯔꯛꯄꯅꯤ, ꯃꯁꯤ ꯊꯣꯡꯉꯨ. ꯃꯝꯗ꯭ꯔꯤꯉꯩꯗꯅꯦ ꯍꯪꯒꯥꯝꯁꯦ ꯍꯥꯟꯅ ꯃꯟꯊꯣꯛꯑꯣ." "ꯐꯔꯦꯗ, ꯑꯩꯅ ꯉꯥ ꯂꯩꯔꯛꯄꯅꯤ. ꯉꯥ ꯃꯆꯥ ꯃꯆꯥꯁꯤꯡ ꯑꯁꯤꯒ ꯊꯣꯡꯂꯁꯤ." "ꯐꯔꯦ, ꯑꯗꯨꯗꯤꯅꯦ ꯍꯪꯒꯥꯝꯗꯣ ꯁꯦꯡꯅ ꯃꯜꯂꯨꯀꯣ, ꯇꯤꯟ ꯃꯆꯥ ꯃꯆꯥ ꯌꯥꯝ ꯌꯥꯎꯕꯅꯤ." "ꯍꯣꯏ ꯏꯃꯥ." ꯇꯟꯖꯥꯗꯨꯗ ꯊꯥꯖꯁꯨ ꯁꯥꯟꯅꯕ ꯍꯜꯂꯛꯂꯝꯃꯤ, ꯃꯕꯣꯛꯀꯤ ꯃꯅꯥꯛꯇ ꯆꯪꯁꯤꯟꯗꯨꯅ, "ꯕꯨꯕꯣꯛ, ꯑꯩꯒꯤ ꯑꯆꯥꯄꯣꯠ ꯂꯩꯔꯛꯄ꯭ꯔꯥ?" "ꯂꯩꯔꯛꯏ. ꯏꯁꯨꯒꯤꯕꯨ ꯕꯨꯕꯣꯛꯅ ꯀꯔꯤꯒꯤ ꯂꯩꯔꯛꯑꯣꯏ?" ꯊꯣꯏꯅꯨ ꯃꯥꯅ ꯂꯩꯔꯛꯄ ꯑꯆꯥꯄꯣꯠ ꯑꯗꯨ ꯃꯁꯨꯅꯨꯄꯤꯗ ꯄꯤ꯫ "ꯄꯄꯥ, ꯁꯤꯗꯒꯤꯁꯦ ꯉꯥꯔꯣ?" "ꯉꯥꯅꯦ. ꯄꯄꯥꯅꯅꯦ ꯏꯆꯥ ꯄꯤꯖꯅꯕ ꯂꯩꯔꯛꯄ." "ꯅꯨꯡꯉꯥꯏꯔꯦ, ꯉꯁꯤꯗꯤ ꯉꯥ ꯊꯣꯡꯉꯅꯤ." "ꯏꯆꯥ ꯊꯣꯏꯕꯤ, ꯂꯥꯛꯑꯣ, ꯅꯈꯣꯡ ꯅꯈꯨꯠ ꯍꯥꯝꯕꯤꯔꯒꯦ, ꯑꯗꯨꯒꯅꯦ ꯂꯥꯏꯔꯤꯛ ꯄꯥꯊꯣꯛꯅꯕ." "ꯆꯠꯂꯣ, ꯂꯣꯏꯔꯒꯅꯦ ꯄꯄꯥꯒ ꯄꯨꯟꯅ ꯂꯥꯏꯔꯤꯛ ꯄꯥꯔꯁꯤ." "ꯍꯣꯏ ꯄꯄꯥ." ꯂꯥꯏꯖ ꯃꯆꯥꯅꯨꯄꯤꯕꯨ ꯃꯈꯣꯡ ꯃꯈꯨꯠ ꯍꯥꯝꯅꯅꯕ ꯄꯨꯈꯤꯔꯝꯃꯤ꯫ ꯊꯣꯏꯅꯨꯅ ꯃꯆꯥꯅꯨꯄꯥꯗ ꯑꯣꯟꯁꯤꯟꯗꯨꯅ, "ꯏꯕꯨꯡꯉꯣ, ꯏꯃꯥꯅ ꯍꯥꯏꯕ ꯋꯥꯗꯨꯅ ꯀꯝꯗꯧꯕ? ꯏꯪꯈꯣꯜꯒꯤ ꯃꯇꯥꯡꯗꯨꯔꯣ ꯏꯃꯥ?" "ꯍꯣꯏꯅꯦ, ꯑꯋꯥꯡ ꯊꯪꯕꯒꯤ ꯌꯣꯜꯂꯤꯉꯩꯁꯤꯗ ꯑꯩꯈꯣꯏꯒꯤꯗꯤ ꯃꯇꯥꯡ ꯌꯥꯝꯅ ꯆꯥꯔꯕꯅꯤ. ꯂꯩꯔꯤꯕ ꯏꯪꯈꯣꯜꯅꯤꯅ ꯇꯧꯔꯤꯁꯤꯅ ꯏꯟꯁꯥꯡ ꯅꯥꯄꯤ ꯄꯣꯠ ꯆꯩ ꯈꯖꯤꯛꯇꯁꯨ ꯊꯥꯐꯝ ꯂꯩꯇꯦ. ꯏꯃꯥꯅ ꯍꯥꯏꯔꯤꯁꯦ ꯍꯌꯦꯡꯋꯥꯏ ꯅꯈꯣꯏꯅ ꯅꯨꯡꯉꯥꯏꯅ ꯂꯩꯍꯧꯅꯕꯅꯤ." "ꯏꯃꯥ, ꯑꯩꯁꯨ ꯄꯩꯁꯥ ꯀꯟꯅ ꯁꯥꯒꯠꯂꯤ, ꯂꯧꯍꯧꯅꯕ ꯇꯧꯔꯁꯤ." "ꯍꯣꯏ. ꯏꯃꯥꯁꯨ ꯉꯥꯏꯍꯥꯛ ꯄꯣꯊꯥꯔꯣ, ꯅꯃꯧ ꯅꯨꯄꯤꯅ ꯆꯥꯛ ꯉꯟꯅ ꯊꯣꯡꯖꯔꯁꯅꯤ." "ꯍꯣꯏ, ꯏꯃꯥꯁꯨ ꯈꯣꯡ ꯈꯨꯠꯁꯦ ꯆꯥꯝꯊꯣꯛꯎꯈꯤꯒꯦ." ꯅꯣꯡ ꯅꯤꯅꯤꯒꯤ ꯃꯇꯨꯡꯗ ꯂꯥꯏꯖꯗꯣ ꯃꯄꯥꯝꯗ ꯊꯕꯛ ꯑꯃꯒꯤ ꯆꯠꯂꯝꯃꯤ, ꯃꯗꯨꯗ ꯃꯃꯥꯒ ꯋꯥꯔꯤ ꯁꯥꯟꯅꯔꯝꯃꯤ꯫ ꯂꯥꯏꯖꯒꯤ ꯃꯃꯥꯅ, "ꯁꯦ, ꯏꯪꯈꯣꯜꯗ ꯄꯥꯟꯕ ꯑꯅꯝꯕꯅ ꯂꯣꯏꯅ ꯁꯨꯔꯕꯅꯤ." "ꯌꯥꯝ ꯐꯔꯦ ꯏꯃꯥ, ꯑꯩꯈꯣꯏꯒꯤꯗꯤ ꯏꯪꯈꯣꯜꯗꯣ ꯄꯤꯛꯄꯅꯤꯅ ꯄꯣꯠ ꯆꯩ ꯑꯝꯇ ꯊꯥꯐꯝ ꯂꯩꯇꯦ. ꯏꯟꯁꯥꯡ ꯂꯩꯕꯗꯣ ꯋꯥꯔꯝꯗꯣꯏꯅꯤꯅꯦ ꯇꯧꯔꯤꯗꯣ, ꯏꯃꯥꯅꯁꯨ ꯇꯣꯏꯅ ꯊꯤꯜꯂꯛꯄ ꯉꯝꯗꯦ." "ꯑꯗꯨꯕꯨ ꯑꯩꯈꯣꯏꯒꯤꯁꯨ ꯏꯪꯈꯣꯜ ꯃꯆꯥ ꯑꯃ ꯂꯩꯅꯅꯕ ꯀꯟꯅ ꯇꯧꯔꯤꯌꯦ." "ꯍꯩꯃꯥ, ꯑꯗꯨꯗꯤ ꯌꯥꯝ ꯐꯕ ꯋꯥꯅꯤꯅꯦꯍꯦ." "ꯏꯃꯥꯒꯤ ꯏꯕꯦꯝꯃ, ꯏꯃꯥꯅ ꯊꯕꯛ ꯆꯤꯟꯕꯅꯤꯅ ꯏꯆꯥꯒꯤ ꯅꯥꯛꯇ ꯇꯣꯏꯅ ꯂꯥꯛꯄꯁꯨ ꯉꯝꯗꯦ. ꯅꯪꯕꯨ ꯌꯨꯝꯗꯨꯗ ꯅꯨꯡꯉꯥꯏꯅ ꯂꯩꯕ ꯅꯠꯇ꯭ꯔꯣ?" "ꯍꯣꯏ ꯏꯃꯥ, ꯑꯩ ꯌꯥꯝ ꯅꯨꯡꯉꯥꯏ ꯂꯩ. ꯅꯄꯨꯔꯣꯏꯕꯒ ꯅꯅꯦꯝꯒꯅꯗꯤ ꯅꯪꯕꯨ ꯂꯨꯅ ꯇꯧꯕꯤꯕ ꯅꯠꯇ꯭ꯔꯣ?"
Ima, ipurꯣꯏꯕꯁꯨ ꯌꯥꯝ ꯐꯩ. Ngasi ꯐꯥꯎꯕ ꯑꯩꯒꯤ ꯑꯃꯗꯤ ꯏꯆꯥꯒꯤ ꯏꯃꯨꯡ ꯑꯗꯨꯒꯤ ꯑꯋꯥꯠꯄ ꯑꯃꯠꯇ ꯂꯩꯍꯟꯗꯦ. ꯑꯩꯅ ꯁꯤꯃ ꯄꯥꯝꯃꯤ ꯍꯥꯏꯕꯗ ꯃꯥꯅ ꯑꯗꯨꯃꯛ ꯂꯩꯕꯤ. ꯑꯩꯅ ꯈꯤꯇꯪ ꯅꯥꯔꯦ ꯍꯥꯏꯕꯗ ꯃꯥꯅ ꯍꯦꯟꯅ ꯄꯥꯈꯠꯄꯤ. ꯑꯩꯅ ꯈꯤꯇꯪ ꯁꯣꯛꯄ ꯌꯥꯗꯦ. ꯏꯄꯨꯔꯣꯏꯕꯗ ꯅꯠꯇꯦ. ꯏꯃꯥ, ꯑꯩꯒꯤ ꯏꯅꯦꯝꯗꯨꯁꯨ ꯌꯥꯝ ꯐꯩ. ꯃꯈꯣꯏꯅ ꯑꯩꯕꯨ ꯌꯥꯝꯅ ꯂꯨꯅ ꯇꯧꯕꯤ. ꯂꯥꯏꯖꯒꯤ ꯃꯃꯥꯗꯣ ꯃꯣꯃꯣꯟ ꯅꯣꯛꯇꯨꯅ, ꯐꯔꯦ ꯐꯔꯦ, ꯏꯆꯥꯅꯕꯨ ꯅꯨꯡꯉꯥꯏꯅ ꯂꯩꯖꯔꯕꯗꯤ. ꯑꯗꯨꯕꯨꯅꯦ, ꯏꯃꯥꯅ ꯍꯥꯏꯒꯗꯕꯗꯤ, ꯅꯄꯨꯔꯣꯏꯕ ꯅꯤꯡꯉꯨ, ꯅꯅꯦꯝꯒꯤ ꯁꯦꯕꯥ ꯐꯖꯅ ꯇꯧꯕꯤꯌꯨ. ꯀꯩꯗꯧꯅꯨꯡꯗ ꯐꯠꯇꯕ ꯋꯥꯈꯜ ꯅꯕꯨꯛꯆꯦꯜ ꯄꯤꯛꯄ ꯑꯣꯏꯒꯅꯨ. ꯅꯤꯡꯊꯤꯅ ꯍꯔꯥꯎ ꯍꯔꯥꯎ ꯂꯩꯃꯤꯟꯅꯧ. ꯌꯨꯝ ꯄꯥꯟꯕ ꯍꯥꯏꯕꯁꯦ ꯌꯥꯝꯅ ꯂꯨꯈ꯭ꯔꯕꯅꯤ. ꯑꯗꯨꯅꯅꯦ, ꯅꯨꯄꯥꯅ ꯊꯕꯛ ꯁꯨꯔꯕꯁꯨ ꯅꯪꯅ ꯍꯩꯅ ꯁꯤꯡꯅ ꯇꯥꯁꯤꯟꯒꯗꯕꯅꯤ. ꯍꯣꯏ ꯃꯥ, ꯏꯁꯨ ꯅꯨꯄꯤꯗꯨꯗ ꯄꯨꯔꯛꯂꯝꯂꯕꯗꯤ ꯅꯨꯡꯉꯥꯏꯒꯗꯕꯅꯤꯗꯣ. ꯃꯍꯩ ꯇꯝꯕ ꯆꯠꯈꯤꯕꯗꯨꯗ ꯄꯨꯔꯛꯄ ꯌꯥꯗꯗꯨꯅ ꯄꯨꯔꯛꯇ꯭ꯔꯕꯅꯤ ꯏꯃꯥ. ꯐꯔꯦ ꯐꯔꯦ, ꯃꯊꯪ ꯂꯥꯛꯄꯗ ꯍꯦꯛ ꯄꯨꯔꯛ. ꯍꯣꯏ ꯃꯥ, ꯂꯥꯛꯑꯣ ꯂꯥꯛꯑꯣ, ꯅꯪꯁꯨ ꯊꯦꯡꯗ꯭ꯔꯤꯉꯩꯗ ꯆꯠꯅꯅꯕ ꯇꯧꯔꯣ ꯂꯥꯛꯑꯣ. ꯅꯣꯡꯃ ꯂꯥꯏꯖꯗꯨ ꯃꯁꯥ ꯌꯥꯝ ꯀꯟꯅ ꯉꯝꯂꯝꯗꯦ. ꯃꯗꯨ ꯎꯕꯗ ꯃꯄꯨꯔꯣꯏꯕ ꯊꯧꯕꯅ, ꯂꯥꯏꯖꯥ, ꯅꯪꯕꯨ ꯀꯌꯥꯝ ꯀꯟꯅ ꯉꯝꯗ꯭ꯔꯒꯦ? ꯈꯪꯗꯦ ꯃꯈꯣꯏ ꯕꯕꯥ. ꯀꯣꯛꯁꯦ ꯍꯥꯏꯒꯠꯄ ꯉꯝꯗꯈꯩ ꯆꯤꯛꯏ. ꯉꯔꯥꯡ ꯅꯣꯡ ꯈꯔ ꯆꯣꯠꯈꯤꯕꯗꯨꯅ ꯑꯣꯏꯔ ꯃꯥꯜꯂꯦ. ꯐꯔꯦ ꯐꯔꯦ, ꯑꯗꯨꯗꯤ ꯅꯪ ꯄꯣꯊꯥꯔꯒ ꯂꯩꯔꯣꯀꯣ. ꯊꯕꯛꯁꯤꯡꯁꯦ ꯑꯩ ꯂꯣꯏꯁꯤꯟꯕꯤꯔꯨꯔꯒꯦ. ꯌꯥꯒꯗ꯭ꯔꯣ? ꯑꯩ ꯉꯥꯏꯍꯥꯛ ꯄꯣꯊꯥꯔꯒ ꯑꯗꯨꯝ ꯇꯧꯔꯒꯦ. ꯌꯥꯅꯤ ꯌꯥꯅꯤ. ꯉꯁꯤꯗꯤ ꯑꯩꯁꯨ ꯊꯕꯛ ꯆꯠꯂꯔꯣꯏꯒꯦ. ꯅꯪ ꯐꯖꯅ ꯄꯣꯊꯥꯔꯒ ꯂꯩꯔꯣꯀꯣ. ꯋꯥꯗꯣ ꯍꯥꯏꯔꯝꯂꯒ ꯊꯧꯕ ꯊꯣꯛꯈ꯭ꯔꯦ. ꯂꯥꯏꯖ ꯃꯁꯥ ꯉꯝꯗ ꯃꯄꯨꯔꯣꯏꯕꯒꯤ ꯃꯇꯧ ꯑꯗꯨ ꯅꯣꯛꯃꯤ ꯅꯣꯛꯃꯤ ꯂꯥꯏꯖ ꯂꯩꯍꯧꯏ. ꯃꯄꯨꯔꯣꯏꯕꯒꯤ ꯃꯇꯧꯗ ꯃꯍꯥꯛ ꯌꯥꯝꯅ ꯄꯦꯟꯖꯔꯝꯃꯤ. ꯑꯁꯨꯝꯅ ꯃꯇꯝ ꯈꯔ ꯍꯧꯈ꯭ꯔꯦ. ꯅꯣꯡꯃꯒꯤ ꯅꯨꯃꯤꯠ ꯑꯃꯅꯤ. ꯄꯤꯛꯂꯤꯕꯤ ꯊꯥꯖ ꯃꯥꯡꯒꯣꯜ ꯑꯗꯨꯗ ꯐꯛ ꯑꯃ ꯊꯥꯔꯒ ꯂꯥꯏꯔꯤꯛ ꯄꯥꯗꯨꯅ ꯂꯩ. ꯑꯗꯨꯒ ꯂꯥꯏꯖꯅ ꯐꯤꯁꯥꯀꯣꯜ ꯑꯗꯨꯗ ꯐꯤ ꯁꯥꯗꯨꯅ ꯂꯩ. ꯃꯅꯦꯝ ꯊꯣꯏꯅꯨꯅ ꯃꯁꯨ ꯅꯨꯄꯤ ꯑꯗꯨꯒꯤ ꯃꯅꯥꯛꯇ ꯐꯝꯂꯤ. ꯅꯣꯡꯁꯤꯅ ꯀꯟꯅ ꯆꯨꯔꯤꯕ. ꯏꯕꯨꯡꯉꯣꯗꯨꯕꯨ ꯍꯜꯂꯛꯈꯤꯔꯣꯏꯗꯕ ꯖꯥꯠꯂꯅꯦ? ꯑꯗꯨꯅꯤ ꯏꯃꯥ, ꯅꯣꯡ ꯆꯨꯕꯁꯤꯗ ꯂꯥꯛꯄ ꯌꯥꯗꯗꯨꯅ ꯄꯜꯂꯒ ꯂꯩꯈ꯭ꯔꯕ꯭ꯔꯥ ꯁꯤꯅꯤ. ꯈꯪꯗꯦꯗ, ꯅꯣꯡꯗꯥ ꯂꯛꯇꯥꯁꯤꯅ ꯃꯔꯣꯜ ꯑꯃ, ꯈꯥꯛꯄ ꯂꯥꯎꯕꯅ ꯃꯔꯣꯜ ꯑꯃ ꯀꯜꯂꯤꯕ. ꯅꯣꯡ ꯈꯨꯆꯨꯁꯤꯗ ꯑꯩꯗꯤ ꯊꯕꯛꯇꯨ ꯆꯠꯈ꯭ꯔꯅꯣꯅ ꯍꯥꯏꯖꯕꯅꯤ. ꯅꯣꯡ ꯈꯛ ꯆꯨꯔꯗꯤ ꯐꯕ, ꯅꯨꯡꯁꯤꯠ ꯑꯀꯟꯕꯁꯨ ꯌꯥꯎꯔꯤ. ꯑꯗꯨꯕꯨ ꯊꯕꯛ ꯂꯣꯏꯁꯤꯟꯗꯕ ꯌꯥꯗꯦ ꯍꯥꯏꯗꯨꯅ ꯆꯠꯈ꯭ꯔꯤꯕꯅꯤ. ꯃꯈꯣꯏ ꯄꯨꯝꯕ ꯊꯧꯕꯕꯨ ꯍꯜꯂꯛꯄ ꯉꯥꯏꯗꯨꯅ ꯂꯩꯔꯝꯃꯤ. ꯉꯥꯏꯍꯥꯛꯀꯤ ꯃꯇꯨꯡꯗꯗꯤ ꯅꯣꯡ ꯑꯗꯨꯁꯨ ꯄꯥꯊꯔꯛꯂꯤ. ꯑꯗꯨꯝꯅ ꯅꯣꯡ ꯄꯥꯊꯔꯛꯄꯒꯤ ꯇꯟꯖꯥ ꯑꯗꯨꯗ ꯅꯨꯄꯥ ꯑꯃ ꯐꯤꯡꯅ ꯃꯈꯣꯏꯒꯤ ꯌꯨꯝ ꯑꯗꯨꯗ ꯆꯦꯟꯁꯤꯜꯂꯛꯏ. ꯏꯅꯦ, ꯏꯅꯦ, ꯏꯇꯩꯃ, ꯇꯥ ꯊꯧꯕꯗꯣ! ꯂꯥꯏꯖ ꯐꯤꯁꯥꯀꯣꯜ ꯑꯗꯨꯗꯒꯤ ꯐꯠ ꯀꯨꯝꯊꯗꯨꯅ, ꯅꯈꯣꯏ ꯇꯥ ꯊꯧꯕ ꯀꯩꯗꯧꯔꯒꯦ? ꯏꯇꯩꯃ, ꯇꯥ ꯊꯧꯕꯗꯣ ꯍꯧꯖꯤꯛꯀꯤ ꯅꯨꯡꯁꯤꯠ ꯑꯗꯨꯗ ꯎ ꯑꯆꯧꯕ ꯑꯃ ꯇꯦꯛꯂꯗꯅ ꯃꯈꯣꯡꯗ ꯅꯟꯗꯨꯅ ꯃꯈꯣꯡ ꯇꯦꯛꯑꯦ ꯍꯥꯏꯅ ꯂꯥꯏꯌꯦꯡꯁꯪꯗ ꯄꯨꯈꯠꯈ꯭ꯔꯦ. ꯊꯣꯏꯅꯨꯒ ꯂꯥꯏꯖꯒꯗꯤ ꯋꯥꯗꯣ ꯇꯥꯕꯗ ꯄꯥꯈꯠꯄꯅ ꯂꯣꯏꯈ꯭ꯔꯦ. ꯏꯕꯨꯡꯉꯣ, ꯀꯌꯥꯝ ꯀꯟꯅ ꯁꯣꯛꯏ? ꯏꯅꯦ, ꯈꯔ ꯊꯤꯅ ꯁꯣꯛꯏ. ꯂꯥꯏꯖ ꯃꯅꯦꯝꯗ ꯑꯣꯟꯁꯤꯟꯗꯨꯅ, ꯏꯃꯥ, ꯑꯉꯥꯡꯁꯤꯒ ꯂꯩꯃꯤꯟꯅꯔꯝꯃꯨ. ꯑꯩ ꯃꯈꯣꯏ ꯕꯕꯥꯏ ꯃꯅꯥꯛꯇ ꯆꯠꯂꯨꯒꯦ. ꯅꯨꯄꯥ ꯑꯗꯨꯒ ꯂꯥꯏꯖꯒ ꯐꯤꯡꯅ ꯊꯣꯡꯒꯥꯜꯂꯣꯝꯗ ꯊꯣꯛꯈꯤ. ꯊꯥꯖ ꯃꯕꯣꯛꯀꯤ ꯃꯅꯥꯛꯇ ꯆꯪꯁꯤꯜꯂꯒ ꯃꯕꯣꯛꯀꯤ ꯃꯈ꯭ꯋꯥꯡꯗ ꯀꯣꯟꯗꯨꯅ, ꯕꯕꯥ, ꯕꯕꯥ ꯃꯈꯣꯡ ꯁꯣꯛꯑꯦ ꯍꯥꯏꯁꯤ ꯀꯃꯥꯏꯅ ꯇꯧꯗꯣꯏꯅꯣ? ꯕꯕꯥꯗꯣ ꯌꯥꯝ ꯋꯥꯔꯝꯒꯅꯤꯌꯦ. ꯊꯥꯖꯗꯨ ꯃꯄꯤ ꯇꯥꯅ ꯀꯞꯂꯛꯂꯝꯃꯤ. ꯊꯣꯏꯅꯨ ꯃꯥꯁꯨ ꯃꯁꯨ ꯅꯨꯄꯤꯅ ꯀꯞꯂꯤꯕꯗꯨ ꯊꯦꯝꯖꯤꯟꯕꯤꯔꯛꯏ. ꯏꯁꯨ ꯊꯣꯏꯕꯤ, ꯀꯞꯀꯅꯨꯁꯦ. ꯅꯪꯒꯤ ꯕꯕꯥ ꯀꯩꯁꯨ ꯇꯧꯔꯣꯏ. ꯑꯗꯨꯝꯅ ꯀꯞꯀꯅꯨꯀꯣ, ꯕꯨꯕꯣꯛ ꯅꯨꯡꯉꯥꯏꯇꯦ. ꯅꯨꯃꯤꯠ ꯑꯁꯤꯗꯒꯤ ꯊꯧꯕ ꯁꯣꯏꯅꯥꯏꯕ ꯍꯥꯏꯕ ꯃꯤꯁꯛ ꯑꯗꯨ ꯑꯣꯏꯔꯝꯃꯤ. ꯃꯥꯒꯤ ꯃꯈꯣꯡ ꯅꯥꯝꯃ ꯀꯛꯄꯗ ꯇꯥꯔꯝꯃꯤ. ꯂꯥꯌꯦꯡꯕ ꯉꯝꯂꯝꯗꯦ. ꯑꯁꯨꯝꯅ ꯊꯧꯕꯅ ꯑꯁꯤꯒꯨꯝꯅ ꯁꯣꯏꯅꯥꯏꯕ ꯑꯃꯒꯤ ꯐꯤꯕꯝꯗ ꯂꯩꯈꯤꯕꯗꯒꯤ ꯊꯣꯏꯅꯨ ꯃꯈꯣꯏꯒꯤ ꯏꯃꯨꯡ ꯑꯗꯨ ꯍꯥꯟꯅꯒ ꯌꯥꯝꯅ ꯃꯥꯟꯅꯗ꯭ꯔꯦ. ꯍꯥꯟꯅ ꯍꯔꯥꯎ ꯍꯔꯥꯎ ꯅꯨꯡꯁꯤꯅꯅ ꯂꯩꯕ ꯍꯥꯏꯕꯗꯨ ꯑꯣꯏꯗ꯭ꯔꯦ. ꯃꯇꯝ ꯄꯨꯝꯕꯗ ꯊꯧꯕꯁꯨ ꯋꯥꯈꯜ ꯅꯨꯡꯉꯥꯏꯖꯔꯝꯗꯦ. ꯀꯔꯝꯅꯁꯨ ꯅꯨꯡꯉꯥꯏꯒꯅꯤ ꯃꯥꯅ ꯑꯁꯤꯒꯨꯝꯕ ꯐꯤꯕꯝ ꯑꯁꯤꯗ ꯂꯩꯕ ꯑꯁꯤꯗ? ꯑꯗꯨꯒ ꯂꯥꯏꯖꯒꯤ ꯃꯑꯣꯡ ꯃꯇꯧꯗꯁꯨ ꯑꯍꯣꯡꯕ ꯀꯌꯥ ꯑꯃ ꯂꯥꯛꯂꯝꯃꯤ. ꯑꯌꯨꯛꯀꯤ ꯃꯇꯝꯅꯤ. ꯊꯧꯕ ꯁꯨꯃꯥꯡꯗ ꯐꯝꯗꯨꯅ ꯄꯌꯥ ꯁꯤꯔꯒ ꯂꯩ. ꯃꯆꯥꯅꯨꯄꯤ ꯊꯥꯖꯅ ꯃꯥꯡꯒꯣꯜꯗ ꯂꯥꯏꯔꯤꯛ ꯄꯥꯗꯨꯅ ꯂꯩ. ꯊꯧꯕꯗꯤ ꯉꯟꯇꯥꯅ ꯀꯩꯊꯦꯜ ꯆꯠꯈ꯭ꯔꯕꯅꯤ. ꯂꯥꯏꯖ ꯃꯥꯡꯒꯣꯜ ꯑꯗꯨꯗ ꯊꯣꯔꯛꯇꯨꯅ, ꯏꯆꯥ ꯊꯣꯏꯕꯤ, ꯁꯦꯁꯦ ꯅꯪꯒꯤ ꯆꯥ. ꯆꯥꯁꯤ ꯊꯛꯎ, ꯑꯗꯨꯒ ꯂꯥꯏꯔꯤꯛꯇꯣ ꯑꯃꯨꯛ ꯄꯥꯔꯣꯀꯣ. ꯍꯣꯏ ꯃꯃꯥ. ꯊꯧꯕ ꯂꯥꯏꯖꯗ ꯑꯣꯟꯁꯤꯟꯗꯨꯅ, ꯂꯥꯏꯖ, ꯆꯥꯗꯣ ꯑꯩꯒꯤꯁꯨ ꯑꯝꯇ ꯍꯩꯔꯛꯎ. ꯅꯣꯡ ꯉꯥꯜꯂꯛꯄꯗ ꯀꯩꯝꯇ ꯆꯥꯗꯕꯒꯤ ꯈꯅꯥꯎꯁꯦ ꯏꯀꯪ ꯀꯪꯉꯤ. ꯆꯥꯒ ꯂꯩꯇ꯭ꯔꯦꯗ. ꯍꯥ, ꯆꯥ ꯂꯩꯇ꯭ꯔꯦ ꯍꯥꯏꯕ? ꯍꯣꯏ, ꯂꯩꯇ꯭ꯔꯦ. ꯆꯤꯅꯤ ꯈꯖꯤꯛꯈꯛ ꯂꯩꯔꯝꯕꯗꯨꯅ ꯂꯣꯜꯂꯒ ꯑꯉꯥꯡ ꯑꯁꯤ ꯄꯤꯊꯛꯄꯅꯤ. ꯐꯔꯦ ꯐꯔꯦ, ꯑꯗꯨ ꯑꯣꯏꯔꯒꯅ ꯏꯁꯤꯡ ꯈꯤꯇ ꯊꯛꯀꯦ. ꯈꯨꯖꯥꯏ ꯑꯝꯇ ꯄꯨꯊꯣꯔꯛꯑꯣ. ꯆꯥꯛ ꯃꯩ ꯊꯥꯒꯠꯂꯝꯕꯅꯤ, ꯁꯤꯡ ꯃꯨꯠꯂꯝꯕ ꯇꯥꯔꯦ. ꯋꯥꯗꯣ ꯍꯥꯏꯔꯒ ꯂꯥꯏꯖ ꯏꯃꯨꯡꯗ ꯆꯪꯈꯤ.
ꯃꯥꯒꯤ ꯅꯨꯄꯤꯒꯤ ꯃꯇꯧꯗꯨꯗ ꯊꯧꯕ ꯃꯊ꯭ꯋꯥꯏ ꯅꯨꯡꯉꯥꯏꯇꯅ ꯂꯩꯖꯍꯧꯏ꯫ ꯊꯥꯖ ꯆꯥꯗꯨ ꯄꯨꯗꯨꯅ ꯃꯄꯥꯒꯤ ꯅꯥꯛꯇ ꯆꯪꯂꯛꯇꯨꯅ, "ꯕꯕꯥ," "ꯀꯩ ꯍꯥꯏꯒꯦ ꯏꯆꯥ ꯊꯣꯏꯕꯤ?" "ꯁꯦ, ꯑꯩ ꯆꯥꯁꯤ ꯊꯛꯅꯤꯡꯗꯦ, ꯕꯕꯥ ꯑꯣꯏꯅ ꯊꯛꯑꯣ." ꯊꯧꯕ ꯃꯆꯥꯅꯨꯄꯤꯗ ꯅꯨꯡꯁꯤꯅ ꯌꯦꯡꯗꯨꯅ, "ꯕꯕꯥ ꯀꯩꯁꯨ ꯊꯛꯅꯤꯡꯗꯦꯗ, ꯏꯆꯥ ꯊꯣꯏꯕꯤ ꯊꯛꯆꯔꯣ. ꯑꯗꯨꯒꯅꯦ, ꯂꯥꯏꯔꯤꯛ ꯃꯈꯥ ꯇꯥꯕꯗꯣ ꯄꯥꯊꯣꯛꯎꯔꯣ." "ꯇꯜꯂꯦ ꯕꯕꯥ, ꯆꯥꯁꯦ ꯕꯕꯥ ꯏꯕꯥꯅꯤ ꯄꯨꯟꯅ ꯊꯛꯃꯤꯟꯅꯁꯦ." "ꯏꯆꯥ ꯊꯣꯏꯕꯤ, ꯅꯪ ꯑꯗꯨꯝ ꯊꯛꯆꯔꯣ, ꯕꯕꯥ ꯊꯛꯅꯤꯡꯗꯦꯕ." "ꯕꯕꯥ, ꯅꯪ ꯑꯩ ꯅꯨꯡꯁꯤꯗ꯭ꯔꯕꯣ?" "ꯏꯆꯥ ꯊꯣꯏꯕꯤ, ꯁꯦ ꯄꯨꯟꯅ ꯊꯛꯃꯤꯟꯅꯁꯦꯕ." ꯊꯥꯖꯒꯤ ꯅꯤꯡꯉꯥꯏꯗꯒꯤ ꯆꯥ ꯑꯗꯨ ꯃꯄꯥ ꯃꯆꯥ ꯄꯨꯟꯅ ꯊꯛꯃꯤꯟꯅꯩ꯫ "ꯕꯕꯥ, ꯑꯩ ꯏꯁꯤꯡ ꯂꯧꯔꯨꯒꯦꯀꯣ." ꯊꯥꯖ ꯏꯃꯨꯡꯂꯣꯝꯗ ꯆꯦꯟꯁꯤꯟꯈꯤ꯫ ꯊꯧꯕ ꯃꯆꯥꯅꯨꯄꯤꯒꯤ ꯃꯇꯧ ꯑꯗꯨꯗ ꯅꯨꯡꯁꯤꯅ ꯌꯦꯡꯗꯨꯅ ꯂꯩꯍꯧꯏ꯫ ꯊꯥꯖꯅ ꯆꯥꯛꯈꯨꯝꯗ ꯆꯪꯂꯛꯄꯗ ꯂꯥꯏꯖꯅ, "ꯂꯥꯏꯔꯤꯛ ꯄꯥꯎ ꯍꯥꯏꯔꯒ ꯆꯥꯛꯈꯨꯝꯁꯤꯗ ꯑꯃꯨꯛ ꯀꯩꯗꯧꯕ ꯆꯪꯉꯛꯏꯅꯣ?" "ꯕꯕꯥꯒꯤ ꯏꯁꯤꯡ ꯀꯟꯕ ꯆꯪꯉꯛꯄꯅꯤ ꯏꯃꯥ." "ꯑꯩꯅ ꯄꯨꯊꯣꯛꯀꯗꯕ ꯂꯩꯔꯕꯗꯨꯕꯨ ꯉꯥꯏꯕ ꯉꯝꯗꯗꯅ ꯂꯥꯏꯔꯤꯛ ꯄꯥꯔꯒ ꯂꯩꯕ ꯑꯉꯥꯡꯁꯤꯗ ꯄꯥꯈꯣꯟ ꯑꯃꯨꯛ ꯁꯤꯔꯛꯂꯤꯕꯅꯤꯅꯦ꯫ ꯑꯉꯥꯡ ꯂꯥꯏꯔꯤꯛ ꯄꯥꯏ ꯍꯥꯏꯕꯁꯦ ꯈꯪꯗꯕ ꯖꯥꯠꯂꯣ?" "ꯕꯕꯥꯅ ꯍꯥꯏꯕ ꯅꯠꯇꯤꯌꯦ, ꯑꯩꯅ ꯊꯑꯣꯏꯅ ꯂꯧꯕ ꯆꯪꯉꯛꯏꯅꯤ." "ꯂꯥꯏꯔꯤꯛ ꯄꯥꯅꯤꯡꯗꯗꯅ ꯇꯧꯔꯤꯕꯅꯤꯅꯦ ꯅꯪꯒꯤꯗꯣ." "ꯏꯃꯥꯗꯤ ꯏꯁꯤꯡ ꯁꯨꯛꯄꯨ ꯄꯨꯊꯣꯔꯛꯇꯅ ꯑꯗꯨꯒꯤ ꯂꯧꯕ ꯆꯪꯉꯛ ꯇꯥꯕ." ꯋꯥꯗꯣ ꯍꯥꯏꯔꯒ ꯊꯥꯖ ꯏꯁꯤꯡ ꯂꯧꯗꯨꯅ ꯆꯥꯛꯈꯨꯝ ꯑꯗꯨꯗꯒꯤ ꯊꯣꯛꯈꯤ꯫ ꯂꯥꯏꯖ ꯁꯥꯎꯅ, "ꯃꯁꯤ ꯑꯉꯥꯡꯁꯤ ꯌꯦꯡꯉꯨꯅꯦ, ꯍꯩꯄꯥ ꯀꯌꯥꯗ ꯁꯥꯔꯤꯕꯅꯣ, ꯃꯆꯤꯟꯒꯁꯦ ꯈꯨꯝꯂꯗꯅ." ꯊꯣꯏꯅꯨꯅ ꯀꯩꯊꯦꯜ ꯍꯜꯂꯛꯄ ꯃꯇꯝꯗꯨꯅꯤ꯫ ꯊꯥꯖ ꯃꯕꯣꯛꯀꯤ ꯅꯥꯛꯇ ꯆꯪꯁꯤꯟꯗꯨꯅ, "ꯕꯨꯕꯣ, ꯑꯩꯒꯤ ꯑꯆꯥꯄꯣꯠ ꯂꯩꯔꯛꯄ꯭ꯔꯥ?" ꯂꯩꯔꯛꯑꯦ, ꯇꯨ ꯑꯗꯨꯗ ꯌꯥꯎꯕꯅꯤ." ꯊꯥꯖ ꯃꯕꯣꯛꯅ ꯂꯩꯔꯛꯄ ꯑꯆꯥꯄꯣꯠ ꯑꯗꯨ ꯄꯥꯏꯗꯨꯅ ꯃꯄꯥꯒꯤ ꯅꯥꯛꯇ ꯆꯪꯂꯛꯏ ꯑꯗꯨꯒ, "ꯕꯕꯥ, ꯑꯆꯥꯄꯣꯠꯁꯦ ꯏꯕꯥꯅꯤ ꯆꯥꯃꯤꯟꯅꯁꯦ." "ꯕꯕꯥꯗꯤ ꯆꯥꯅꯤꯡꯗꯦꯗ, ꯅꯪ ꯑꯗꯨꯝ ꯆꯥꯔꯣ." "ꯇꯜꯂꯤ, ꯕꯕꯥ ꯏꯕꯥꯅꯤ ꯆꯥꯃꯤꯟꯅꯁꯦꯕ." ꯊꯣꯏꯅꯨ ꯃꯈꯣꯏꯒꯤ ꯃꯇꯧ ꯑꯗꯨꯗ ꯃꯣꯃꯣꯟ ꯅꯣꯛꯇꯨꯅ, "ꯆꯥꯃꯤꯟꯅꯧ." ꯇꯟꯖꯥꯗꯨꯗ ꯂꯥꯏꯖ ꯊꯣꯔꯛꯇꯨꯅ, "ꯏꯃꯥ, ꯏꯟꯖꯥꯡ ꯂꯦꯝꯃꯛꯄ꯭ꯔꯣ? ꯅꯨꯃꯤꯗꯥꯡꯒꯤ ꯏꯟꯁꯥꯡ ꯑꯝꯇ ꯂꯩꯇꯤꯌꯦ." "ꯁꯧꯒ꯭ꯔꯤ ꯈꯔ ꯌꯥꯎꯔꯛꯄꯅꯤ, ꯉꯥ ꯑꯌꯥꯏꯕꯁꯨ ꯌꯥꯎꯔꯛꯄꯅꯤ, ꯁꯦ ꯄꯨꯁꯤꯟꯈ꯭ꯔꯣ." ꯂꯥꯏꯖ ꯃꯄꯨꯔꯣꯏꯕꯗ ꯑꯃꯨꯛ ꯑꯣꯟꯁꯤꯟꯗꯨꯅ, "ꯀꯩꯅꯣ, ꯑꯉꯥꯡꯒꯤ ꯑꯆꯥꯄꯣꯠꯇꯨꯕꯨ ꯅꯪꯁꯨ ꯆꯥꯔꯤꯗꯨꯕꯣ?" ꯊꯥꯖꯅ ꯑꯣꯏꯅ ꯈꯨꯝꯂꯛꯏ, "ꯑꯩ ꯌꯥꯝ ꯆꯥꯅꯤꯡꯗꯦ, ꯑꯗꯨꯒꯤ ꯕꯕꯥꯒ ꯆꯥꯃꯤꯟꯅꯕꯅꯤ." "ꯃꯁꯤ ꯑꯉꯥꯡꯁꯦ ꯃꯆꯤꯟꯁꯦ ꯍꯦꯛꯇ ꯈꯨꯝꯃꯛꯑꯗꯕꯅꯤ." "ꯆꯥꯃꯤꯟꯅꯖꯁꯅꯨ ꯀꯩꯗꯧꯔꯒꯦ?" "ꯏꯃꯥ, ꯍꯣꯔꯦꯟ ꯍꯌꯦꯡꯗꯤ ꯑꯆꯥꯄꯣꯠ ꯂꯩꯌꯨ ꯍꯥꯏꯅꯅꯤꯡꯉꯥꯏ ꯇꯧꯔꯛꯀꯅꯤ. ꯈꯨꯠꯇ ꯄꯩꯁꯥ ꯂꯩꯕꯁꯨ ꯅꯠꯇꯦ, ꯀꯗꯥꯏꯗꯒꯤ ꯄꯩꯁꯥꯅ ꯂꯩꯒꯅꯤ?" "ꯍꯥꯏꯔꯣꯏ ꯀꯩꯁꯨ, ꯑꯩꯗꯤ ꯕꯣꯕꯣꯛꯅ ꯂꯩꯔꯛꯑꯒ ꯑꯣꯏꯅ ꯆꯥꯒꯅꯤ." "ꯍꯦ ꯑꯉꯥꯡ, ꯅꯪꯅ ꯃꯔꯣꯜ ꯑꯃ ꯅꯆꯤꯟ ꯈꯨꯝꯅꯤꯡꯕ꯭ꯔꯥ ꯌꯥꯝꯅ?" ꯋꯥꯗꯣ ꯍꯥꯏꯔꯒ ꯂꯥꯏꯖꯗꯨ ꯃꯆꯥꯅꯨꯄꯤꯒꯤ ꯃꯅꯥꯛꯇ ꯆꯪꯁꯤꯟꯗꯨꯅ ꯃꯆꯥꯅꯨꯄꯤꯕꯨ ꯐꯨꯏ꯫ "ꯍꯧꯖꯤꯛꯅ ꯌꯥꯝꯅ ꯆꯥꯅꯤꯡꯗ꯭ꯔꯦ ꯍꯥꯏꯔꯕꯁꯨ ꯍꯣꯔꯦꯟ ꯍꯌꯦꯡꯒꯤ ꯈꯥꯛꯄ ꯌꯥꯏꯗꯅ." "ꯕꯕꯥ, ꯏꯃꯥꯁꯦ ꯈꯥꯝꯃꯣ, ꯑꯩꯉꯣꯟꯗ ꯐꯨꯒꯅꯣ ꯍꯥꯏꯌꯨ." "ꯍꯩ, ꯏꯃꯧ ꯏꯕꯦꯝꯃ, ꯀꯔꯤꯅꯣꯅꯦ ꯅꯪꯅ ꯇꯧꯔꯤꯗꯨꯕꯣ? ꯑꯉꯥꯡꯗ ꯐꯨꯕꯤꯒꯅꯨ, ꯅꯥꯔꯝꯃꯅꯤꯅꯦ ꯅꯪꯕꯣ." ꯊꯧꯕ ꯃꯥꯒꯤ ꯅꯨꯄꯤꯗ ꯑꯣꯟꯁꯤꯟꯗꯨꯅ, "ꯂꯥꯏꯖ, ꯑꯉꯥꯡꯗ ꯑꯗꯨꯝꯅ ꯐꯨꯒꯅꯨ, ꯃꯇꯥꯡ ꯃꯇꯝ ꯌꯥꯝ ꯆꯥꯗꯦ, ꯏꯆꯥꯁꯤ ꯅꯥꯔꯝꯃꯅꯤꯌꯦ." "ꯑꯉꯥꯡꯁꯦ ꯐꯠꯇ꯭ꯔꯗꯤ ꯍꯌꯦꯡ ꯃꯃꯥ ꯑꯩꯒꯤ ꯏꯊꯛꯇ ꯂꯣꯏꯅ ꯇꯥꯔꯛꯀꯅꯤꯅꯦ, ꯅꯣꯏꯅ ꯑꯉꯥꯡ ꯑꯁꯤ ꯀꯟꯈꯠꯇꯅ ꯑꯃꯠꯇ ꯌꯥꯔꯣꯏꯗꯕꯅꯤ." ꯋꯥꯗꯣ ꯍꯥꯏꯔꯒ ꯂꯥꯏꯖ ꯁꯥꯎꯅ ꯏꯃꯨꯡ ꯆꯪꯈꯤ꯫ ꯊꯣꯏꯅꯨ ꯁꯥꯎꯅ, "ꯀꯔꯤꯅꯣ ꯃꯥꯅ ꯇꯧꯔꯤꯁꯤꯕꯣ? ꯅꯣꯡꯃꯇ ꯍꯔꯥꯎꯅ ꯂꯩꯇꯦ, ꯅꯨꯃꯤꯠ ꯆꯨꯞꯄ ꯈꯨ ꯀꯥꯝꯗꯨꯅꯇ ꯂꯩ." ꯊꯧꯕ ꯃꯆꯥꯅꯨꯄꯤꯅ ꯀꯞꯂꯤꯕꯗꯨ ꯊꯦꯝꯗꯨꯅ, "ꯏꯆꯥ ꯊꯣꯏꯕꯤ, ꯁꯦ ꯀꯞꯀꯅꯨ, ꯃꯃꯥꯁꯦ ꯍꯣꯔꯦꯟ ꯕꯕꯥꯅ ꯐꯨꯒꯦ, ꯏꯆꯥꯗ ꯐꯨꯕꯒꯤ." ꯁꯦ ꯀꯞꯀꯅꯨꯁꯦ, ꯅꯪ ꯕꯕꯥ ꯅꯨꯡꯁꯤ ꯍꯥꯏꯕꯗꯥꯏꯅꯦ?" "ꯕꯕꯥ, ꯑꯩꯈꯣꯏ ꯃꯃꯥꯁꯦ ꯌꯥꯝ ꯐꯠꯇꯦ." "ꯍꯩ, ꯃꯃꯥꯗ ꯑꯗꯨꯝꯅ ꯍꯥꯏꯒꯅꯨ ꯇꯧꯍꯩꯗꯦ, ꯃꯃꯥꯅꯅꯦ ꯁꯥꯎꯗꯨꯅ ꯇꯧꯔꯤꯕꯅꯤ." "ꯕꯕꯥ, ꯃꯃꯥꯗꯤ ꯏꯁꯧ ꯑꯗꯨꯝ ꯂꯥꯡꯉꯒ ꯂꯩ, ꯑꯩ ꯃꯥꯒꯤ ꯃꯅꯥꯛꯇ ꯁꯨꯛꯂꯩ ꯂꯩꯅꯤꯡꯗꯦ, ꯑꯩꯗꯤ ꯕꯕꯥꯒ ꯕꯨꯕꯣꯛꯀꯒꯤ ꯃꯅꯥꯛꯇ ꯑꯣꯏꯅ ꯂꯩꯅꯤꯡꯉꯤ." ꯅꯨꯃꯤꯗꯥꯡꯒꯤ ꯃꯇꯝꯗꯨ ꯊꯧꯕ ꯐꯃꯨꯡꯗ ꯇꯨꯝꯗꯨꯅ ꯂꯩ꯫ ꯂꯥꯏꯖꯁꯨ ꯊꯕꯛ ꯂꯣꯏꯗꯨꯅ ꯆꯪꯂꯛꯂꯝꯃꯤ꯫ ꯂꯥꯏꯖ ꯃꯄꯨꯔꯣꯏꯕꯗ ꯑꯣꯟꯁꯤꯟꯗꯨꯅ, "ꯃꯈꯣꯏ ꯕꯕꯥ, ꯋꯥꯐꯝ ꯑꯃꯇ ꯈꯟꯅꯁꯤ." "ꯀꯔꯤ ꯋꯥꯐꯝꯅꯣꯅꯦ ꯂꯥꯏꯖ?" "ꯏꯃꯨꯡ ꯑꯁꯦ ꯏꯃꯥꯒ ꯑꯩꯒꯅ ꯄꯨꯕꯗ ꯌꯥꯝ ꯋꯥꯁꯤꯜꯂꯛꯏ, ꯑꯌꯨꯛ ꯅꯨꯃꯤꯗꯥꯡꯒꯤ ꯆꯔꯥ ꯍꯦꯟꯗꯅꯕ ꯍꯣꯠꯅꯕꯗ ꯑꯩꯁꯨ ꯋꯥꯔꯤ." ꯊꯧꯕ ꯈꯨꯝꯗꯦ, ꯇꯨꯃꯤꯟ ꯂꯩ꯫ ꯂꯥꯏꯖ ꯃꯈꯥ ꯇꯥꯔꯛꯏ, "ꯑꯗꯨꯅ ꯈꯔ ꯐꯅꯅꯕ ꯑꯩꯈꯣꯏꯒꯤ ꯅꯧꯅ ꯂꯧꯔꯤꯕ ꯏꯪꯈꯣꯜ ꯑꯁꯦ ꯌꯣꯟꯊꯣꯛꯑꯁꯤ." "ꯂꯥꯏꯖ, ꯃꯁꯤ ꯌꯣꯟꯊꯣꯛꯂꯕꯗꯤ ꯈꯔ ꯐꯒꯗꯕ ꯃꯥꯜꯂꯤ." "ꯂꯥꯏꯖ, ꯏꯪꯈꯣꯜ ꯌꯣꯟꯕꯗꯤ ꯑꯩꯗꯤ ꯄꯥꯝꯗꯦ." "ꯀꯩꯅꯣ ꯍꯥꯏꯔꯤꯗꯨꯕꯣ? ꯍꯧꯖꯤꯛ ꯂꯩꯔꯤꯕ ꯏꯪꯈꯣꯜ ꯑꯁꯤ ꯌꯣꯟꯁꯦ ꯍꯥꯏꯕ ꯅꯠꯇꯦ, ꯅꯧꯅ ꯂꯧꯕ ꯏꯪꯈꯣꯜ ꯑꯁꯤ ꯌꯣꯟꯁꯦ ꯍꯥꯏꯕꯅꯤ." "ꯂꯥꯏꯖ, ꯏꯪꯈꯣꯜ ꯑꯁꯦ ꯑꯩꯅ ꯋꯥꯅ ꯇꯨꯡꯁꯤꯟꯖꯗꯨꯅ ꯂꯩꯈꯤꯕꯅꯤ,
ꯑꯩ ꯏꯪꯈꯣꯜ ꯑꯁꯤ ꯌꯣꯟꯊꯣꯛꯄ ꯄꯥꯝꯗꯦ ꯑꯗꯣ ꯏꯃꯥꯅꯁꯨ ꯌꯥꯔꯣꯏ ꯂꯥꯏꯖꯥ ꯑꯩꯁꯨ ꯑꯩꯅ ꯇꯧꯕ ꯌꯥꯕ ꯄꯩꯁꯥ ꯊꯣꯛꯄ ꯊꯕꯛ ꯇꯧꯅꯅꯕ ꯍꯣꯠꯅꯒꯦ ꯑꯦ ꯈꯣꯡ ꯅꯥꯝꯃ ꯌꯥꯎꯗ꯭ꯔꯕ ꯅꯪꯅ ꯀꯗꯥꯏꯗꯒꯤ ꯄꯩꯁꯥ ꯊꯣꯛꯄ ꯊꯕꯛ ꯇꯧꯗꯣꯔꯤꯒꯦ ꯂꯥꯏꯖꯥ ꯈꯔ ꯆꯥꯟꯅꯕ ꯋꯥꯁꯨ ꯉꯥꯡꯕꯤꯌꯨ ꯑꯩꯗꯤ ꯈꯪꯗꯦ ꯏꯪꯈꯣꯜ ꯑꯁꯤ ꯌꯣꯟꯗꯕ ꯌꯥꯔꯣꯏ ꯋꯥꯗꯣ ꯍꯥꯏꯔꯒ ꯂꯥꯏꯖꯗꯨ ꯃꯃꯥꯏ ꯑꯣꯟꯊꯣꯛꯇꯨꯅ ꯇꯨꯝꯈ꯭ꯔꯦ ꯊꯧꯕ ꯃꯥꯒꯤ ꯅꯨꯄꯤꯗ ꯅꯨꯡꯉꯥꯏꯇꯅ ꯌꯦꯡꯖꯩ ꯅꯣꯡꯉꯥꯟꯕꯒ ꯂꯥꯏꯖꯥ ꯏꯪꯈꯣꯜ ꯌꯣꯟꯕꯒꯤ ꯃꯇꯥꯡꯗ ꯍꯧꯗꯣꯛꯂꯝꯃꯤ ꯊꯣꯏꯅꯨ ꯃꯃꯧ ꯅꯨꯄꯤꯅ ꯍꯧꯗꯣꯔꯛꯂꯤꯕ ꯋꯥꯐꯝ ꯑꯗꯨ ꯌꯥꯅꯤꯡꯂꯝꯗꯦ ꯏꯃꯧ ꯏꯕꯦꯝꯃ ꯃꯗꯨꯒꯤ ꯃꯇꯥꯡꯗꯣ ꯏꯃꯥ ꯀꯌꯥ ꯌꯥꯅꯤꯡꯗꯦ ꯊꯣꯏꯅꯨ ꯃꯆꯥꯅꯨꯄꯥꯗ ꯑꯣꯟꯁꯤꯟꯗꯨꯅ ꯏꯕꯨꯡꯉꯣ ꯅꯪꯕꯨ ꯏꯃꯧꯅ ꯍꯥꯏꯔꯤꯕ ꯋꯥꯁꯤꯕꯨ ꯌꯥꯅꯤꯡꯕ꯭ꯔꯣ ꯏꯃꯥ ꯅꯆꯥꯁꯨ ꯀꯌꯥ ꯌꯥꯖꯅꯤꯡꯗꯦ ꯑꯗꯨꯗꯤ ꯏꯃꯧ ꯏꯕꯦꯝꯃ ꯃꯁꯤꯒꯤ ꯋꯥꯐꯝ ꯑꯁꯤ ꯀꯣꯟꯅ ꯈꯟꯅꯁꯤ ꯏꯃꯨꯡ ꯑꯁꯤꯅ ꯆꯔꯥ ꯍꯦꯜꯂꯒ ꯏꯪꯈꯣꯜ ꯑꯁꯤ ꯀꯣꯜꯂꯒ ꯁꯨꯝ ꯂꯩꯁꯦ ꯍꯥꯏꯔꯣ ꯏꯕꯦꯝꯃ ꯍꯧꯖꯤꯛ ꯑꯩꯈꯣꯏ ꯆꯔꯥ ꯍꯦꯟꯕꯃꯛꯇꯤ ꯅꯠꯇꯦꯗꯅ ꯆꯔꯥ ꯍꯦꯟꯗꯦ ꯍꯥꯏꯕ ꯈꯛꯅꯤ ꯑꯗꯨꯁꯨ ꯃꯃꯤꯡꯒꯤ ꯏꯃꯧ ꯏꯕꯦꯝꯃ ꯏꯪꯈꯣꯜ ꯌꯣꯟꯁꯦ ꯍꯥꯏꯔꯤꯕꯁꯦ ꯑꯩ ꯏꯁꯥ ꯈꯛꯀꯤ ꯀꯥꯟꯅꯕꯒꯤ ꯅꯠꯇꯦ ꯏꯃꯨꯡ ꯑꯁꯤꯒꯤ ꯅꯠꯇ꯭ꯔꯣ ꯅꯠꯇꯦꯅꯦ ꯅꯪꯅ ꯑꯁꯨꯛ ꯌꯥꯝꯅ ꯏꯪꯈꯣꯜ ꯌꯣꯟꯅꯤꯡꯂꯤꯕꯁꯤꯕꯨ ꯀꯔꯤꯒꯤꯅꯣ ꯀꯩꯅꯣ ꯏꯃꯥꯅ ꯍꯥꯏꯔꯤꯗꯨꯕꯣ ꯏꯃꯨꯡ ꯑꯁꯤꯒꯤ ꯑꯣꯏꯔꯤꯕ ꯐꯤꯕꯝ ꯑꯁꯤ ꯎꯗ꯭ꯔꯕꯣ ꯏꯪꯈꯣꯜ ꯌꯣꯜꯂꯛꯄꯗꯒꯤ ꯐꯪꯂꯛꯄ ꯄꯩꯁꯥꯗꯨꯅ ꯏꯃꯨꯡ ꯑꯁꯤ ꯄꯨꯒꯗꯧꯔꯤꯕꯅꯤ ꯃꯅꯦꯝ ꯊꯣꯏꯅꯨꯅ ꯑꯣ ꯑꯗꯨꯗꯤ ꯏꯪꯈꯣꯜ ꯌꯣꯟꯕꯒꯤ ꯄꯩꯁꯥꯗꯨꯅ ꯁꯤꯖꯤꯟꯅꯕ ꯂꯣꯏꯔꯛꯄ ꯃꯇꯝꯗꯗꯤ ꯀꯔꯤ ꯑꯃꯨꯛ ꯇꯧꯒꯗꯧꯔꯤ ꯏꯃꯥ ꯑꯗꯨꯅ ꯃꯇꯝꯗꯣ ꯌꯧꯔꯒ ꯈꯟꯅꯕ ꯇꯥꯔꯦꯗꯅ ꯅꯠꯇꯦ ꯃꯇꯝ ꯑꯗꯨꯗꯅ ꯑꯃꯨꯛ ꯌꯨꯝ ꯃꯆꯥ ꯑꯁꯤ ꯌꯣꯟꯒꯦꯅ ꯍꯥꯏꯔꯛꯀꯗꯧꯔꯤꯕ꯭ꯔꯣ ꯑꯁ ꯏꯃꯥꯒꯤ ꯋꯥꯗꯨꯗꯤ ꯃꯔꯩꯅꯤ ꯃꯔꯩ ꯅꯠꯇꯦꯅꯦ ꯑꯩꯅ ꯍꯥꯏꯔꯤꯁꯦ ꯌꯣꯜꯂ ꯌꯣꯜꯂ ꯆꯥꯒꯦ ꯍꯥꯏꯕꯒꯤ ꯋꯥꯈꯜ ꯑꯗꯨ ꯊꯥꯗꯣꯛ ꯑꯌꯨꯛ ꯅꯨꯃꯤꯗꯥꯡꯒꯤ ꯆꯔꯥꯒꯤꯗꯤ ꯑꯩꯁꯨ ꯉꯝꯅꯅꯕ ꯍꯣꯠꯅꯔꯤꯗꯅ ꯍꯣꯠꯁꯨ ꯍꯣꯠꯅꯈꯤꯅꯤ ꯑꯣ ꯆꯥꯛ ꯈꯛꯇ ꯆꯥꯔꯒ ꯌꯥꯔꯕꯣ ꯑꯉꯥꯡꯁꯤꯒꯤꯗꯤ ꯃꯗꯨꯒꯤꯗꯤꯅꯦ ꯃꯃꯥꯅꯤ ꯅꯪꯁꯨ ꯉꯝꯅꯅꯕ ꯍꯣꯠꯅꯕ ꯇꯥꯔꯦꯗꯅ ꯃꯗꯨꯅꯅꯤ ꯑꯩꯅ ꯏꯪꯈꯣꯜ ꯌꯣꯟꯊꯣꯛꯑꯁꯤ ꯍꯥꯏꯔꯤꯁꯦ ꯏꯃꯧ ꯏꯕꯦꯝꯃ ꯑꯩꯗꯤ ꯅꯪꯁꯦ ꯐꯅ ꯂꯧꯁꯤꯡ ꯂꯩꯕꯤꯅꯤ ꯍꯥꯏꯅ ꯈꯟꯕꯅꯤ ꯑꯗꯨꯕꯨ ꯅꯪꯒꯤ ꯃꯒꯨꯟ ꯑꯁꯤ ꯍꯧꯖꯤꯛꯇꯗ ꯈꯪꯂꯦ ꯌꯣꯜꯂꯒ ꯆꯥꯒꯦ ꯍꯥꯏꯕꯒꯤ ꯋꯥꯈꯜ ꯑꯗꯣ ꯊꯥꯗꯣꯛ ꯏꯁꯥꯒꯤ ꯄꯥꯡꯒꯜ ꯊꯧꯅꯥꯅ ꯁꯨꯗꯨꯅ ꯄꯩꯁꯥ ꯇꯥꯟꯒꯗꯕꯅꯤ ꯑꯩꯁꯨ ꯐꯤ ꯁꯥꯗꯨꯅ ꯀꯟꯅ ꯍꯣꯠꯅꯔꯤꯗꯅ ꯑꯣ ꯑꯗꯨꯅꯤ ꯐꯤꯗꯣ ꯀꯟꯅ ꯁꯥꯎ ꯏꯃꯥꯁꯨ ꯍꯣꯠꯅꯒꯦ ꯏꯃꯥ ꯃꯁꯤꯒꯤ ꯄꯩꯁా ꯈꯨꯗꯣꯛꯁꯤꯗꯤ ꯑꯩ ꯄꯥꯝꯗꯦ ꯐꯤ ꯑꯅꯧꯕ ꯑꯃꯠꯇ ꯂꯩꯒꯦ ꯍꯥꯏꯕꯁꯨ ꯐꯪꯗꯦ ꯏꯃꯧ ꯏꯕꯦꯝꯃ ꯑꯩꯈꯣꯏꯒꯤ ꯁꯦꯟꯊꯣꯛ ꯂꯝꯕꯤ ꯑꯁꯤꯒ ꯈꯔ ꯈꯔ ꯆꯥꯟꯅꯅ ꯍꯤꯡꯕ ꯇꯝꯁꯤ ꯑꯩꯗꯤ ꯉꯝꯃꯣꯏ ꯑꯁꯨꯝꯅ ꯋꯥꯅ ꯍꯤꯡꯕ ꯉꯝꯃꯣꯏ ꯌꯨꯝꯗ ꯏꯄꯥꯝꯗꯁꯨ ꯑꯁꯨꯝꯅ ꯋꯥꯅ ꯍꯤꯡꯖꯔꯛꯇꯦ ꯋꯥꯗꯣ ꯍꯥꯏꯔꯒ ꯂꯥꯏꯖ ꯐꯦꯠ ꯂꯥꯎꯅ ꯏꯃꯨꯡꯗ ꯆꯪꯈꯤ ꯊꯣꯏꯅꯨ ꯃꯊꯥ ꯁꯥꯅ ꯀꯔꯤꯅꯣꯅꯦ ꯑꯩꯒꯤ ꯏꯃꯧꯅ ꯇꯧꯔꯛꯂꯤꯕ ꯃꯑꯣꯡ ꯑꯁꯤꯕꯣ ꯊꯧꯕ ꯋꯥꯈꯜ ꯅꯨꯡꯉꯥꯏꯇ ꯏꯃꯥ ꯃꯁꯤ ꯄꯨꯝꯕ ꯑꯩꯅ ꯑꯣꯏꯍꯟꯕꯅꯤ ꯏꯃꯥꯒꯤ ꯏꯕꯨꯡꯉꯣ ꯑꯩꯅ ꯑꯁꯤꯒꯨꯝꯕ ꯐꯤꯕꯝ ꯑꯁꯤ ꯑꯣꯏꯔꯝꯗ꯭ꯔꯕꯗꯤ ꯏꯃꯨꯡ ꯑꯁꯤ ꯍꯥꯟꯅꯒꯨꯝꯅ ꯍꯔꯥꯎ ꯍꯔꯥꯎ ꯂꯩꯔꯝꯒꯅꯤ ꯀꯔꯤꯒꯤ ꯑꯩꯕꯨ ꯍꯤꯡꯍꯜꯂꯝꯂꯤꯕꯅꯣ ꯈꯪꯗꯦ ꯅꯨꯃꯤꯠ ꯑꯗꯨꯗ ꯑꯩꯕꯨ ꯍꯥꯠꯇꯣꯛꯄꯤꯔꯝꯕ ꯌꯥꯗꯕ꯭ꯔꯥ ꯏꯃꯥꯒꯤ ꯏꯕꯨꯡꯉꯣ ꯑꯗꯨꯝꯅ ꯍꯥꯏꯒꯅꯨ ꯀꯔꯤꯒꯤ ꯑꯗꯨꯝꯅ ꯋꯥꯈꯜ ꯁꯣꯟꯊꯔꯤꯕꯅꯣ ꯅꯪꯒꯤꯗꯃꯛꯇ ꯏꯃꯥ ꯂꯩꯔꯤꯁꯤꯗꯤ ꯏꯃꯥ ꯑꯩꯅ ꯂꯥꯏꯖ ꯑꯃꯗꯤ ꯏꯃꯨꯡ ꯑꯁꯤꯒꯤ ꯃꯅꯤꯡ ꯊꯨꯡꯍꯟꯕ ꯉꯝꯗ꯭ꯔꯦ ꯏꯃꯥꯒꯤ ꯏꯕꯨꯡꯉꯣ ꯅꯤꯡꯕ ꯊꯨꯡꯕ ꯀꯅꯥꯕꯨ ꯂꯩꯕꯒꯦ ꯑꯗꯨꯕꯨ ꯄꯦꯟꯊꯣꯛꯅ ꯍꯤꯡꯅꯔꯤꯕ ꯉꯥꯛꯇꯅꯤ ꯃꯤꯑꯣꯏꯕꯒꯤ ꯄꯨꯟꯁꯤ ꯍꯥꯏꯕꯁꯦ ꯇꯝꯕ ꯉꯝꯕ ꯅꯠꯇꯦ ꯉꯁꯤ ꯏꯃꯥꯒꯤ ꯏꯈꯣꯡ ꯑꯅꯤꯅ ꯊꯥꯡꯗꯨꯅ ꯆꯠꯂꯤꯕꯁꯦ ꯆꯠꯄ ꯉꯝꯈꯤꯗꯕꯁꯨ ꯌꯥꯏ ꯉꯁꯤ ꯏꯆꯥꯅ ꯊꯣꯛꯂꯤꯕ ꯊꯧꯗꯣꯛ ꯑꯁꯦ ꯊꯣꯛꯅꯤꯡꯕ ꯀꯅꯥꯕꯨ ꯌꯥꯎꯕꯒꯦ ꯊꯣꯛꯅꯤꯡꯗ ꯊꯣꯛꯂꯤꯕ ꯉꯥꯛꯇꯅꯤ ꯃꯁꯤꯒꯤ ꯆꯩꯅꯥ ꯑꯁꯦ ꯃꯁꯥ ꯃꯁꯥꯗ ꯄꯥꯜꯂꯕ ꯃꯇꯝꯗꯗ ꯈꯪꯒꯅꯤ ꯏꯃꯥ ꯂꯥꯏꯖꯁꯦ ꯃꯥꯁꯨ ꯅꯣꯡꯃꯗꯤ ꯁꯣꯏꯗꯅ ꯈꯪꯉꯛꯀꯅꯤ ꯏꯃꯥ ꯂꯥꯏꯖꯅ ꯄꯨꯛꯆꯦꯜ ꯑꯁꯨꯛ ꯌꯥꯝꯅ ꯄꯤꯛꯂꯝꯒꯅꯤ ꯍꯥꯏꯕꯗꯤ ꯑꯩ ꯈꯜꯂꯨꯗꯦ ꯍꯧꯖꯤꯛ ꯑꯣꯏꯔꯤꯕ ꯐꯤꯕꯝ ꯑꯁꯦ ꯃꯍꯥꯛ ꯈꯪꯗꯦ ꯍꯥꯟꯅꯒꯤ ꯅꯨꯡꯉꯥꯏꯕ ꯄꯨꯟꯁꯤ ꯑꯗꯨ ꯈꯛꯇꯅꯤ ꯃꯥꯅ ꯄꯥꯝꯂꯤꯕꯁꯦ ꯏꯃꯥ ꯏꯃꯥꯒꯤ ꯏꯕꯨꯡꯉꯣ ꯐꯖꯅ ꯂꯩꯔꯝꯃꯨ ꯏꯃꯥꯁꯨ ꯀꯩꯊꯦꯜ ꯐꯥꯎꯕꯗ ꯌꯧꯔꯨꯒꯦ ꯍꯣꯏ ꯏꯃꯥ ꯊꯣꯏꯅꯨꯗꯨ ꯀꯩꯊꯦꯜ ꯇꯝꯅ ꯆꯠꯈ꯭ꯔꯦ ꯊꯧꯕ ꯃꯥꯡꯒꯣꯜ ꯑꯗꯨꯗ ꯁꯨꯝ ꯐꯝꯗꯨꯅ ꯂꯩꯕ ꯑꯗꯨ ꯅꯨꯡꯁꯥ ꯐꯨꯖꯤꯜꯂꯛꯄ ꯁꯨꯝ ꯍꯦꯜꯂꯛꯄꯗꯒꯤ ꯁꯥꯔꯗꯨꯅ ꯂꯥꯏꯖꯕꯨ ꯀꯧꯔꯛꯏ ꯂꯥꯏꯖ ꯂꯥꯏꯖ ꯅꯪꯕꯨ ꯇꯥꯕ꯭ꯔꯣ ꯑꯝꯇ ꯊꯣꯔꯛꯑꯣ ꯂꯥꯏꯖ ꯇꯥꯔꯕꯁꯨ ꯊꯣꯔꯛꯇꯦ ꯊꯧꯕ ꯃꯥꯒꯤ ꯅꯨꯄꯤꯕꯨ ꯍꯟꯖꯤꯟ ꯍꯟꯖꯤꯟ ꯀꯧꯏ ꯂꯥꯏꯖ ꯂꯥꯏꯖ ꯅꯪꯕꯨ ꯇꯥꯕ꯭ꯔꯣ ꯍꯟꯗꯛꯃꯨꯛꯇꯤ ꯂꯥꯏꯖꯗꯨ ꯏꯁꯧ ꯁꯥꯎꯅ ꯊꯣꯔꯛꯂꯝꯃꯤ ꯀꯩꯗꯧꯔꯒꯦ ꯄꯪꯀꯧ ꯀꯧꯔꯤꯗꯨꯕꯣ ꯏꯃꯨꯡꯗ ꯊꯕꯛꯀ ꯑꯝꯇ ꯇꯧꯐꯝ ꯈꯪꯗ꯭ꯔꯦ ꯅꯨꯡꯁꯥꯁꯦ ꯈꯥꯡꯕ ꯉꯝꯗ꯭ꯔꯦ ꯑꯩ ꯏꯃꯨꯡꯗ ꯑꯝꯇ ꯆꯪꯒꯦꯅꯦ ꯑꯃꯨꯛꯇ ꯁꯝꯃꯨ ꯂꯥꯛꯑꯣ ꯑꯩꯅ ꯉꯁꯥꯏꯅ ꯍꯥꯏꯗ꯭ꯔꯣ ꯏꯃꯨꯡꯗ ꯂꯩꯌꯣꯅ ꯍꯧꯖꯤꯛꯇꯤ ꯀꯔꯤ ꯁꯥꯔꯦ ꯑꯩꯉꯣꯟꯗ ꯊꯕꯛ ꯍꯥꯞꯆꯤꯜꯂꯦꯕ ꯂꯥꯏꯖ ꯀꯨꯏꯒꯗꯕ ꯊꯕꯛ ꯅꯠꯇꯦ ꯀꯔꯤꯒꯤ ꯀꯨꯏꯗꯕꯅꯣ
Nakhong yaudraba nangdi imungda dum laiba yadro. Ngahak lairaga sumangda mo, manggonda mo, chaksangda mo, maningda mo, thonganda mo. Chakna bora bora charebanina thangtok thangjin yaw wai. Khong yaude haizabai wani. Chakti bora bora chaine. Laija, nangi wahaido khara kanmane. Kainu kanman ba haiba bo. Tawbu tawdro. Namaduna tawbudi khitani. Aina tawbana anambani. Hairaga ichagidamukta ima lairi kaina hairakani. Chinda khakta fajaradana. Tawthorakpadana marolama. Oh. Napuroiba amada adugumba khonda ada sizinaganu laisa. Aise farabasu fatrabasu nangi napuroibani. Ho matang na haibani. Yare, nang changkru. Aigi thokpa ngamnanaba changage. Wakhaldo ngasaina khalauba yadro. Thauba magi nupida sauna yengi. Matungda amu koika korokana. Ai thabak yam chilli. Wado hairamnaga laija imungda sauna changki. Thauba oiriba mawong asida nupa oiribasu mamitagi mapi sintharakle. Adumna thauba kappa adum machanupina ubadagi. Thaja mapagi nakta changsilai. Baba, nang kapiro. Thauba mapido taithoktuna. Baba kapti dai cha thoibi. Baba, mama se am phatte. Icha thoibi. Aina adumna mamada haiganu na hairaga. Baba, lao, ai baba bu samge. Thauba no fet tauna. Yareda. Icha na ngam. Baba adum ngamna na ba changage. Baba, nang kaisu wagano. Aina heyeng wai chawraga. Baba bu aina adum samaga pubidoini. Icha thoibi. Thauba machanupigi waduda mabukni nungsirai. Tanjaduda imungdagi laijana laurai. Thaja! Loisalagi lao! Mahita machana na ba? Thaja magi babada onsinduda. Baba, ai loisalokhige ko. Ho, loisan jaruro. Thaja imungda mamagi manakta changlai. Se, chak se hana charo. Ima, babagi chakti. Horen maina chajasani. Ibani hana charasi. Ima, Baba se chakla mungani. Mado, nang na haipa sawaide. Kaigino, mama na baba da tina tawri se. Aigi se, napa da tina tawbanate. Adudi, imana baba da tawido kai. Napa se, kana draba, soinairaba mini. Ima, baba na di nang buluna luna dum tawbane. Aduga nang di baba bu tina tawi. Ay baba bu nungshi. Ima, ay nang nungshi de. Masikaya da no yungune. Angang mating natana haipa kaya da saribana. Angang hanubi oine hek tawradana. Aidi ima suk nang nungside. Phare, nungsiningaga nungsiningraga to. Ima su tamba ngambra. Ima su nakhong animak to adumai tawradi. Baba da nang na tawi dumai na tawradi nungsu nungai roine. Nang yam nangangadawri. Nang chakambada pizaroi. Chalo. Thaja su sauna chakumadudagi thoki. Laija sauna. Mapa macha chap hek manaradan. Ai masigi yumsida laiba yam hainaroi. Ai ipamda chakrasira khangde. Icha se masida yorumdrabadi. Nahana ipamda chakradabani. Laijana sauna ngangliba pumba thaubusu loina tarami. Adubu kariso haibadi ngamlamde. Matomda machinda sonjai. Soinaiba punsi haibase. Asumna toba oireko. Numidang wairamgi matam adu thoinu phingna thongalomda changdaklami. Thaubaga machanupi thajagadi. Mangola duda sanaduna lay. Thoinu mangola duda saurapam thai. Thaja maboki nakta chinsinduna. Abo, achapo leirakpra. Isu thoibi. Bubong asidi achapo leiraktre. Thoinu na machanupada onsinduna. Thauba laijadi. Ima, madu chak tokoga mapamamda chatni haidana chakibani. Thoinu maithonga du sukna. Aina chingnaribase soidana chungani. Mamagi mawongduda thaubana. Kaidoragi ma. Kaishu tawdi. Wado hairaga thoinu imung changki. Thaja su mapagi manakta amuk changsinduna phammi. Mamsilakpagi matam adwaida laija halaklami. Madu ubada mangolda famduna lairiba thaubana. Laija, kaigino su yamna thenglaidi. Imaga wari kuina saraga laithori. Adugini. Mamong nupigi makhol tabada thoinu thoraktuna. Hai, asuk thengla phawba kaida chaluge. Ipamda chalugani ima. Nachanupana kemta haidro. Hai, adu boba. Matamase angang natri thingeni. Yumbasida. Napuruiba asonba siga angang asiga matomta lehori haiba khangliba natro. Ima lerisidi. Masidi aina ngana halakpagini. Karigumba aina thengna halaklabadi kamdawni. Ado thengna halaktraba natro. Nung phadok thengbasida yamna ngangjani khraponi. Ima,
ꯀꯌꯥꯗꯅꯣ ꯌꯦꯡꯉꯨꯅꯦ ꯍꯦ ꯃꯁꯦ ꯑꯩꯅ ꯆꯥꯛ ꯂꯣꯏꯔꯕꯅꯤ ꯊꯤꯔꯒꯅꯦ ꯅꯄꯨꯔꯣꯏꯕ ꯍꯥꯟꯅ ꯄꯤꯖꯔꯣ ꯑꯩꯗꯤ ꯌꯨꯝꯗ ꯆꯥꯔꯦ ꯏꯃꯥꯅ ꯑꯗꯨꯝ ꯊꯤꯔꯒ ꯄꯤꯖꯔꯣ ꯆꯠꯂꯨꯕꯒꯤ ꯏꯁꯥꯁꯤꯁꯨ ꯌꯥꯝ ꯋꯥꯔꯦ ꯊꯧꯕ ꯋꯥ ꯀꯩꯝꯇ ꯍꯥꯏꯔꯝꯗꯦ ꯇꯨꯃꯤꯟꯅ ꯂꯩ ꯂꯥꯏꯖ ꯃꯆꯥꯅꯨꯄꯤꯗ ꯑꯣꯟꯁꯤꯟꯗꯨꯅ ꯊꯥꯖ ꯂꯥꯎ ꯏꯃꯥꯅ ꯅꯪꯒꯤ ꯑꯆꯥꯄꯣꯠ ꯃꯌꯥꯝ ꯑꯃ ꯂꯩꯔꯛꯄꯅꯤ ꯅꯪꯅ ꯂꯩꯔꯛꯄ ꯑꯆꯥꯄꯣꯠ ꯑꯩ ꯆꯥꯅꯤꯡꯗꯦ ꯆꯥꯁꯨ ꯆꯥꯔꯣꯏ ꯆꯥꯅꯤꯡꯗ꯭ꯔꯒ ꯇꯣꯛꯎꯅ ꯄꯤꯖꯔꯣꯏ ꯑꯝꯇ ꯆꯥꯕꯤꯔꯣꯏꯅ ꯑꯣ ꯑꯩ ꯂꯩꯇ꯭ꯔꯤꯀꯥꯟꯁꯤꯗ ꯅꯈꯣꯏ ꯃꯌꯥꯝ ꯆꯪꯗꯅ ꯑꯉꯥꯡ ꯑꯁꯤꯗ ꯀꯩꯀꯩꯅꯣ ꯌꯥꯝ ꯏꯟꯁꯤꯜꯂ ꯃꯥꯜꯂꯤꯅꯦ ꯍꯩ ꯀꯔꯤ ꯋꯥꯉꯥꯡꯅꯣ ꯍꯥ ꯅꯪꯅ ꯍꯥꯏꯔꯤꯕꯗꯨ ꯀꯔꯤꯅꯣ ꯑꯩꯈꯣꯏꯅ ꯏꯟꯁꯤꯟꯗ꯭ꯔꯕꯁꯨ ꯏꯁꯨ ꯑꯁꯦ ꯅꯪꯒꯤ ꯅꯆꯥꯅꯤ ꯃꯃꯥ ꯅꯪꯅ ꯇꯧꯊꯣꯔꯛꯄ ꯊꯕꯛ ꯑꯗꯣ ꯃꯥꯁꯨ ꯈꯪꯕꯅꯤ ꯄꯤꯛꯇ꯭ꯔꯨ ꯄꯤꯛꯂꯤꯕ ꯑꯉꯥꯡ ꯅꯠꯇꯦꯗꯅ ꯑꯁ ꯏꯃꯥ ꯋꯥꯅꯒ ꯋꯥꯕꯅꯤ ꯈꯠꯅꯕ ꯌꯥꯝ ꯍꯧꯕꯤꯔꯛꯀꯅꯨ ꯋꯥꯗꯣ ꯍꯥꯏꯔꯒ ꯂꯥꯏꯖ ꯐꯦꯠ ꯍꯥꯏꯗꯣꯛꯇꯨꯅ ꯏꯃꯨꯡꯗ ꯆꯪꯈꯤ ꯊꯣꯏꯅꯨ ꯁꯥꯎꯅ ꯃꯁꯤꯒꯤ ꯃꯧꯁꯦ ꯌꯥꯝꯅ ꯉꯝꯂꯛꯀꯗꯧꯔꯤ ꯃꯁꯝ ꯑꯁꯦ ꯇꯥꯟꯅꯔꯒ ꯍꯦꯛ ꯐꯣꯏꯔꯨꯕ ꯏꯃꯥ ꯇꯣ ꯌꯥꯔꯦ ꯃꯥꯒ ꯃꯥꯟꯅꯕꯤꯔꯨꯔꯅꯨ ꯃꯁꯦ ꯉꯥꯡꯂꯕꯁꯨ ꯂꯧꯗꯦ ꯃꯉꯛ ꯑꯁꯦ ꯍꯥꯏꯒꯠꯄ ꯑꯃ ꯌꯥꯎꯔꯤꯅꯤꯍꯦ ꯃꯁꯤ ꯄꯨꯝꯕꯁꯦ ꯑꯩꯅ ꯁꯣꯏꯅꯥꯏꯕ ꯑꯃ ꯑꯣꯏꯔꯨꯕꯅ ꯃꯥꯒꯤ ꯁꯛꯂꯣꯟꯁꯨ ꯑꯣꯟꯈꯤꯕꯅꯤ ꯍꯣꯡꯈꯤꯕꯅꯤ ꯏꯃꯥꯒꯤ ꯏꯕꯨꯡꯉꯣ ꯐꯔꯕꯁꯨ ꯐꯠꯇ꯭ꯔꯕꯁꯨ ꯃꯍꯥꯛ ꯑꯁꯦ ꯅꯪꯒꯤ ꯅꯨꯄꯤꯅꯤ ꯃꯄꯨꯔꯣꯏꯕꯅ ꯑꯋꯥꯕ ꯇꯥꯔꯒ ꯑꯁꯨꯝꯅ ꯇꯧꯕ ꯍꯧꯅꯕ꯭ꯔꯣ ꯏꯃꯥ ꯁꯣꯏꯅꯥꯏꯕ ꯑꯩꯒꯤ ꯅꯥꯛꯇꯕꯨ ꯀꯅꯥꯅ ꯂꯩꯅꯤꯡꯗꯣꯏꯅꯣ ꯏꯃꯥꯒꯤ ꯏꯕꯨꯡꯉꯣ ꯃꯥꯒꯤ ꯑꯄꯥꯝꯕ ꯇꯧꯕꯗ ꯌꯦꯠꯂꯨꯔꯅꯨ ꯊꯣꯏꯅꯨ ꯈꯨꯝꯗꯦ ꯃꯆꯥꯅꯨꯄꯥꯗ ꯅꯨꯡꯉꯥꯏꯇꯅ ꯌꯦꯡꯗꯨꯅ ꯂꯩ ꯏꯃꯥꯅ ꯑꯣꯏꯅ ꯆꯥꯛꯇꯣ ꯊꯤꯕꯤꯔꯛꯑꯣ ꯏꯆꯥ ꯊꯣꯏꯕꯤꯒ ꯏꯕꯥꯅꯤ ꯄꯨꯟꯅ ꯆꯥꯊꯣꯛꯑꯒꯦ ꯍꯣꯏ ꯍꯣꯏ ꯏꯃꯥ ꯊꯤꯔꯛꯑꯒꯦ ꯊꯣꯏꯅꯨꯁꯨ ꯏꯃꯨꯡꯗ ꯆꯪꯈꯤ ꯊꯧꯕ ꯋꯥꯈꯜ ꯅꯨꯡꯉꯥꯏꯇ ꯐꯝꯗꯨꯅ ꯂꯩꯍꯧꯏ ꯁꯣꯝꯗ ꯂꯥꯏꯖ ꯃꯈꯣꯏꯒꯤ ꯀꯥ ꯃꯅꯨꯡ ꯑꯗꯨꯗ ꯏꯁꯧ ꯂꯥꯡꯂꯤ ꯁꯦꯠꯂꯨ ꯆꯥꯔꯨꯕ ꯐꯤꯁꯤꯡ ꯑꯗꯨ ꯊꯨꯞꯆꯤꯟꯗꯨꯅ ꯀꯔꯤ ꯊꯣꯛꯏꯅ ꯇꯧꯖꯁꯥꯏꯅꯣ ꯈꯪꯗꯦ ꯏꯅꯦꯝ ꯑꯃ ꯂꯩꯔꯤꯅꯤꯅ ꯇꯧꯔꯤꯁꯦ ꯍꯥꯟꯅꯗꯤ ꯌꯥꯝꯅ ꯅꯨꯡꯁꯤꯔꯝꯕꯅꯤ ꯍꯧꯖꯤꯛꯇꯤ ꯄꯨꯡꯈꯥ ꯈꯥꯔꯦ ꯑꯩꯒꯤ ꯈꯣꯡꯊꯥꯡ ꯈꯨꯗꯤꯡ ꯌꯦꯡꯁꯤꯟꯗꯣꯏꯗ ꯇꯧꯔꯒ ꯂꯩ ꯃꯆꯥꯅꯨꯄꯥ ꯁꯣꯏꯅꯥꯏꯕ ꯑꯁꯤꯒꯤ ꯃꯅꯥꯛꯇ ꯁꯨꯔꯨ ꯁꯨꯔꯨ ꯅꯩꯔꯒ ꯂꯩꯌꯨ ꯍꯥꯏꯔ ꯈꯪꯗꯦꯕ ꯊꯕꯛ ꯑꯃꯠꯇ ꯏꯅꯤꯡꯇꯝꯅ ꯆꯠꯊꯣꯛꯐꯝꯒ ꯑꯝꯇ ꯈꯪꯗꯦ ꯑꯁꯨꯝꯅ ꯅꯨꯃꯤꯠ ꯑꯁꯤꯗꯒꯤ ꯂꯥꯏꯖ ꯃꯄꯥꯝꯗ ꯆꯠꯄꯅꯤ ꯍꯥꯏꯅ ꯇꯣꯏꯅ ꯇꯣꯏꯅ ꯆꯠꯄ ꯍꯧꯔꯛꯂꯝꯃꯤ ꯃꯥꯒꯤ ꯃꯑꯣꯡ ꯑꯁꯤꯗ ꯊꯧꯕꯗꯨ ꯅꯍꯥꯟ ꯃꯈꯩ ꯈꯥꯡꯖꯤꯟꯗꯨꯅ ꯂꯩꯕ ꯄꯨꯝꯕ ꯐꯨꯗꯣꯛꯇꯨꯅ ꯁꯥꯎꯔꯛꯂꯝꯃꯤ ꯊꯧꯕ ꯏꯁꯥꯎ ꯁꯥꯎꯅ ꯁꯨꯃꯥꯡꯗ ꯐꯝꯗꯨꯅ ꯂꯩ ꯇꯟꯖꯥ ꯑꯗꯨꯗ ꯂꯥꯏꯖꯗꯨ ꯌꯥꯝꯅ ꯀꯦꯅ ꯂꯣꯏꯁꯤꯟꯗꯨꯅ ꯊꯣꯔꯛꯂꯝꯃꯤ ꯂꯥꯏꯖꯅ ꯊꯣꯔꯛꯄꯗꯨ ꯎꯕꯗ ꯊꯧꯕꯅ ꯀꯥꯏꯗ ꯆꯠꯇꯣꯏꯅꯣ ꯂꯥꯏꯖ ꯏꯄꯥꯝꯂꯣꯝꯗ ꯆꯠꯂꯨꯒꯦ ꯆꯥꯛ ꯂꯣꯏꯔꯝꯃꯕꯅꯤ ꯅꯆꯥꯅꯨꯄꯤꯅ ꯊꯤꯍꯜꯂꯒ ꯆꯥꯔꯣ ꯑꯉꯥꯡꯗꯣ ꯃꯍꯩ ꯇꯝꯐꯝ ꯁꯪꯗ ꯆꯠꯀꯗꯕ ꯑꯣꯏꯔꯝꯒꯅꯤ ꯉꯁꯤꯗꯤ ꯃꯥꯏꯅ ꯂꯦꯞꯆꯔꯅꯤ ꯂꯥꯏꯖ ꯀꯩꯅꯣ ꯅꯪꯅ ꯅꯣꯡꯃ ꯀꯥꯡꯗꯅ ꯅꯄꯥꯝꯗ ꯆꯠꯄꯅꯤ ꯍꯥꯏꯗꯅ ꯆꯠꯂꯤꯁꯦ ꯏꯄꯥꯝ ꯆꯠꯄꯕꯨ ꯀꯩꯗꯧꯔꯒꯦ ꯏꯄꯥꯝꯗꯨꯁꯨ ꯑꯩꯒꯤ ꯌꯨꯝꯅꯤ ꯃꯈꯣꯏ ꯕꯕꯥꯕꯨ ꯀꯥꯎꯔꯕ ꯂꯥꯏꯖ ꯋꯥ ꯉꯥꯡꯕꯗ ꯊꯛꯁꯤ ꯈꯥꯁꯤ ꯂꯩꯅ ꯉꯥꯡꯕ ꯇꯝꯃꯨ ꯑꯩꯁꯦ ꯐꯔꯕꯁꯨ ꯐꯠꯇ꯭ꯔꯕꯁꯨ ꯅꯪꯒꯤ ꯅꯄꯨꯔꯣꯏꯕꯅꯤ ꯑꯩꯉꯣꯟꯗ ꯊꯛꯁꯤ ꯈꯥꯁꯤ ナꯏꯗꯕꯗꯨ ꯇꯧꯔꯛꯀꯅꯨ ꯀꯩꯅꯣ ꯉꯟꯇꯥꯅ ꯑꯩꯉꯣꯟꯗ ꯑꯣꯟꯁꯤꯜꯂꯒ ꯈꯠꯅꯕ ꯍꯧꯔꯛꯏꯁꯤꯕꯣ ꯆꯠꯂꯝꯗꯥꯏꯁꯤꯗ ꯗꯥꯎꯒ ꯑꯝꯇ ꯌꯥꯔꯔꯣꯏ ꯀꯔꯤ ꯊꯕꯛ ꯂꯩꯒꯦ ꯅꯄꯥꯝꯗ ꯅꯨꯡꯇꯤꯒꯤ ꯆꯠꯂꯤꯕꯗꯣ ꯅꯠꯇꯦ ꯅꯨꯡꯇꯤꯒꯤ ꯊꯕꯛ ꯂꯩꯕ꯭ꯔꯥ ꯁꯤꯅꯤ ꯃꯗꯣ ꯃꯈꯣꯏ ꯕꯕꯥꯅ ꯌꯦꯡꯁꯤꯟꯐꯝ ꯊꯣꯛꯇꯦ ꯌꯦꯡꯁꯤꯟꯐꯝ ꯊꯣꯛꯄꯒꯤꯅꯤ ꯑꯩꯅ ꯍꯥꯏꯔꯤꯁꯦ ꯑꯩꯁꯦ ꯅꯪꯒꯤ ꯅꯄꯨꯔꯣꯏꯕꯅꯤ ꯍꯣ ꯏꯄꯥꯝꯗꯒꯤ ꯄꯩꯁꯥ ꯂꯧꯕ ꯆꯠꯂꯤꯕ ꯑꯣ ꯅꯄꯥꯝꯗꯒꯤ ꯅꯨꯡꯇꯤꯒꯤ ꯄꯩꯁꯥ ꯂꯧꯐꯝ ꯂꯩꯕ꯭ꯔꯥ ꯂꯩꯇ꯭ꯔꯗꯤ ꯀꯩꯅꯣ ꯑꯩꯒꯤ ꯏꯃꯥꯅꯤ ꯏꯄꯥꯝ ꯑꯗꯨꯗ ꯂꯩꯔꯤꯕꯗꯣ ꯅꯨꯡꯇꯤꯒꯤ ꯄꯩꯁꯥ ꯂꯧꯕ ꯆꯠꯄꯒꯤ ꯃꯍꯨꯠꯇ ꯌꯨꯝꯗ ꯂꯩꯔꯒ ꯐꯤꯁꯤ ꯁꯥꯗꯨꯅ ꯄꯩꯁꯥ ꯇꯥꯟꯕꯗꯤ ꯀꯩꯗꯧꯕ ꯍꯥ ꯀꯩꯗꯧꯒꯦꯕ ꯐꯤ ꯁꯤꯠꯇꯤꯌꯦ ꯑꯗꯨꯅ ꯁꯥꯗ꯭ꯔꯤꯅꯤ ꯈꯨꯝꯕꯗꯤ ꯍꯩꯔꯤꯅꯤ ꯅꯪ ꯃꯤ ꯃꯌꯥꯝ ꯑꯃꯅ ꯁꯥꯔꯒ ꯌꯣꯟꯅꯔꯤꯕꯁꯤꯅ ꯀꯃꯥꯏ ꯇꯧꯕ ꯅꯪꯅꯦ ꯀꯥ ꯑꯃ ꯍꯦꯜꯂꯕꯅꯤ ꯑꯩ ꯋꯥ ꯉꯥꯡꯉꯣꯏꯅ ꯉꯥꯡꯗꯕꯅꯤꯀꯣ ꯀꯩꯅꯣꯗ ꯑꯩꯅ ꯀꯩꯗꯧꯔꯗꯅ ꯄꯉꯥꯡꯗ ꯉꯥꯡꯉꯤꯅꯣ ꯈꯪꯗꯦ ꯂꯥꯏꯖ ꯑꯩ ꯁꯣꯏꯅꯥꯏꯔꯕꯁꯨ ꯃꯤ ꯑꯃꯅꯤ ꯅꯪꯅ ꯀꯔꯤ ꯇꯧꯔꯤ ꯀꯔꯤ ꯁꯥꯖꯠ ꯆꯠꯂꯤ ꯍꯥꯏꯕ ꯑꯩ ꯂꯣꯏ ꯈꯪꯉꯤ ꯀꯔꯤꯕ ꯑꯩꯒꯤ ꯁꯥꯖꯠꯅ ꯀꯩꯗꯧꯔꯗꯅ ꯈꯨꯜ ꯂꯩꯀꯥꯏ ꯑꯁꯤꯅ ꯅꯤꯡꯐꯨꯡ ꯉꯥꯡꯅꯔꯤꯕꯁꯦ ꯑꯩ ꯅꯥꯀꯣꯡ ꯑꯁꯤꯅ ꯂꯣꯏꯅ ꯇꯥꯏ ꯃꯈꯣꯏ ꯕꯕꯥꯗꯤ ꯐꯝꯂꯒ ꯆꯥꯔꯒ ꯂꯩꯕꯗ ꯅꯠꯇꯅ ꯃꯤꯒꯤ ꯋꯥꯊꯤꯁꯨ ꯇꯥꯔꯤꯕꯣꯏꯔꯦ ꯂꯥꯏꯖ ꯃꯈꯣꯏ ꯕꯕꯥꯒꯤꯗꯨꯗꯤ ꯑꯩꯉꯣꯟꯗ ꯀꯜꯂꯛꯄ ꯃꯥꯜꯂꯤ ꯃꯈꯣꯏ ꯕꯕꯥꯅ ꯁꯣꯏꯅꯥꯏꯔꯒ ꯂꯩꯕꯗꯨꯗ ꯄꯨꯛꯆꯦꯜꯗꯤ ꯌꯥꯝꯅ ꯄꯤꯛꯁꯟꯅꯒꯨꯝꯁꯤꯗ ꯃꯈꯣꯏ ꯕꯕꯥꯒꯤ ꯂꯩꯐꯝ ꯊꯣꯛꯄ ꯂꯩꯌꯨ ꯆꯔꯥ ꯍꯦꯟꯗ꯭ꯔꯕꯗꯤ ꯌꯥꯔꯕ ꯅꯠꯇ꯭ꯔꯣ ꯀꯩꯀꯥꯟꯗꯕꯗ ꯋꯥꯗꯣ ꯍꯥꯏꯔꯒ ꯂꯥꯏꯖ ꯁꯥꯎꯅ ꯊꯣꯡꯒꯥꯜꯂꯣꯝꯗ ꯊꯣꯛꯈꯤ ꯊꯧꯕ ꯁꯥꯎꯅ ꯍꯩ ꯅꯪ ꯌꯨꯝꯗ ꯍꯟꯖꯤꯜꯂꯛꯄ ꯌꯥꯔꯣꯏꯀꯣ ꯍꯟꯖꯅꯤꯡꯉꯒ ꯍꯜꯂꯛꯀꯅꯤ ꯍꯟꯅꯤꯡꯗ꯭ꯔꯒ ꯇꯣꯛꯀꯅꯤ ꯀꯨꯁꯤꯅꯦ ꯑꯩꯒꯤ ꯀꯨꯁꯤ ꯊꯧꯕꯗꯣ ꯌꯥꯝ ꯁꯥꯎꯅ ꯂꯩꯍꯧꯏ ꯃꯆꯥꯅꯨꯄꯤ ꯊꯥꯖ ꯏꯃꯨꯡꯗꯒꯤ ꯊꯣꯔꯛꯇꯨꯅ ꯕꯕꯥ ꯏꯃꯥꯒ ꯈꯠꯅꯔꯤꯔꯥ ꯈꯟꯅꯗꯦꯗ ꯕꯕꯥ ꯏꯃꯥꯅ ꯅꯪꯉꯣꯟꯗ ꯆꯩꯔꯝꯃꯤꯔꯥ
ꯆꯩꯗꯦꯗ ꯕꯕꯥꯅ ꯆꯩꯕꯅꯤ ꯈꯌꯥꯝ ꯆꯩꯌꯨ ꯕꯕꯥ ꯑꯗꯣ ꯕꯕꯥ ꯑꯩ ꯀꯩꯊꯦꯜꯗꯒꯤ ꯕꯣꯔꯥ ꯂꯩꯔꯨꯒꯦ ꯆꯥꯛꯀ ꯆꯥꯅꯕ ꯍꯦꯛ ꯍꯜꯂꯛꯄꯒ ꯕꯕꯥ ꯏꯕꯥꯅꯤ ꯆꯥꯔꯁꯤꯀꯣ ꯍꯣꯏ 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 ꯊꯥꯖꯁꯨ ꯊꯣꯡꯒꯥꯜꯂꯣꯝꯗ ꯆꯦꯟꯊꯣꯛꯈꯤ ꯊꯥꯖ ꯆꯍꯤ 10ꯃꯨꯛꯀꯤ ꯑꯉꯥꯡ ꯑꯣꯏꯕꯅ ꯒ꯭ꯌꯥꯟ ꯈꯔꯗꯤ ꯑꯗꯨꯝ ꯇꯥꯔꯕꯅꯤ ꯃꯃꯥꯒꯤ ꯃꯑꯣꯡ ꯏꯃꯨꯡ ꯑꯁꯤꯒꯤ ꯃꯑꯣꯡ ꯃꯍꯥꯛ ꯑꯗꯨꯝ ꯈꯪꯉꯤꯕꯅꯤ ꯊꯥꯖ ꯍꯣꯇꯦꯜ ꯃꯆꯥ ꯑꯗꯨꯗ ꯕꯣꯔꯥ ꯂꯩꯕ ꯆꯪꯂꯛꯂꯝꯃꯤ ꯑꯕꯣ ꯕꯣꯔꯥ ꯂꯨꯄꯥ 5 ꯈꯛꯇꯒꯤ ꯄꯤꯌꯣ ꯄꯤꯒꯦ ꯄꯤꯒꯦ ꯊꯥꯖ ꯉꯥꯏꯍꯥꯛ ꯉꯥꯏꯌꯨꯀꯣ ꯃꯤꯒꯤꯁꯦ ꯍꯥꯟꯅ ꯑꯝꯇ ꯄꯤꯈꯤꯒꯦ ꯍꯣꯏ ꯑꯕꯣ ꯇꯨ ꯑꯗꯨꯗ ꯐꯝꯃꯣ ꯊꯥꯖ ꯐꯝꯗꯨꯅ ꯃꯥꯒꯤ ꯕꯣꯔꯥ ꯇꯝꯂꯛꯄ ꯉꯥꯏꯗꯨꯅ ꯂꯩ ꯇꯟꯖꯥ ꯑꯗꯨꯗ ꯃꯧ ꯅꯍꯥ ꯑꯃ ꯆꯪꯂꯛꯇꯨꯅ ꯏꯅꯦ ꯑꯩꯒꯤ ꯕꯣꯔꯥꯗꯣ ꯌꯣꯝꯃꯕꯣ ꯂꯣꯏꯗꯣꯔꯦ ꯌꯣꯝꯃꯒꯦ ꯏꯕꯦꯝꯃ ꯍꯣꯏ ꯏꯅꯦ ꯑꯁꯣꯝꯗ ꯂꯧꯕꯨꯛꯇ ꯃꯌꯥꯝ ꯉꯥꯏꯗꯨꯅ ꯂꯩꯍꯧꯔꯕꯅꯦ ꯇꯧꯔꯤꯁꯦ ꯂꯣꯏꯁꯜꯂꯛꯑꯒꯦ ꯃꯧ ꯅꯍꯥꯗꯨꯅ ꯊꯥꯖꯗ ꯑꯣꯟꯁꯤꯟꯗꯨꯅ ꯍꯩꯃ ꯊꯥꯖ ꯅꯪꯁꯨ ꯕꯣꯔꯥ ꯂꯩꯕ ꯂꯥꯛꯏꯔꯣ ꯍꯣꯏ ꯃꯥꯕꯣ ꯐꯅꯌꯥꯝꯕꯨ ꯆꯥꯎꯔꯦꯅꯦ ꯅꯪꯗꯤ ꯊꯥꯖ ꯈꯨꯝꯗꯦ ꯇꯨꯃꯤꯟ ꯂꯩ ꯕꯣꯔꯥꯁꯤꯗꯤ ꯀꯅꯥ ꯆꯥꯗꯣꯏꯕ ꯕꯕꯥꯒ ꯆꯥꯗꯣꯏꯕ ꯅꯈꯣꯏ ꯃꯃꯥꯗꯤ ꯂꯩꯍꯧꯗ꯭ꯔꯣ ꯂꯩꯍꯧꯗꯦ ꯑꯩꯈꯣꯏ ꯕꯨꯕꯣꯛ ꯍꯣꯏꯗ ꯆꯠꯈꯤ ꯕꯨꯕꯣꯛ ꯍꯣꯏꯗ ꯆꯠꯄ ꯑꯣꯏꯔꯝꯃꯣꯏꯗ ꯅꯨꯄꯥ ꯎꯅꯕ ꯆꯠꯄ ꯑꯣꯏꯔꯝꯒꯅꯤꯗ ꯊꯥꯖ ꯀꯩꯝꯇ ꯈꯨꯝꯗꯦ ꯇꯨꯃꯤꯟ ꯂꯩ ꯅꯈꯣꯏ ꯕꯕꯥ ꯁꯣꯏꯅꯥꯏꯕꯗꯒꯤ ꯅꯈꯣꯏ ꯏꯃꯥꯗꯣ ꯅꯨꯄꯥ ꯑꯇꯣꯞꯄ ꯅꯪꯒꯤ ꯕꯕꯥ ꯑꯅꯧꯕ ꯑꯃ ꯀꯣꯏꯔꯕꯅꯤ ꯊꯥꯖ ꯄꯦꯔꯤ ꯇꯧꯗꯨꯅ ꯑꯩꯈꯣꯏ ꯕꯕꯥꯗ ꯁꯣꯏꯅꯥꯏꯕ ꯍꯥꯏꯒꯅꯨ ꯍꯩꯃ ꯁꯤ ꯍꯥꯏꯕꯕꯨ ꯀꯩꯗꯧꯔꯒꯦ ꯅꯈꯣꯏ ꯕꯕꯥ ꯁꯣꯏꯅꯥꯏꯔꯤꯗꯨꯗꯤ ꯑꯗꯨꯗꯒꯤ ꯅꯈꯣꯏ ꯏꯃꯥꯗꯣ ꯑꯇꯣꯞꯄ ꯅꯪꯒꯤ ꯕꯕꯥ ꯑꯅꯧꯕ ꯑꯃ ꯀꯣꯏꯔꯕꯅꯤ ꯅꯈꯣꯏ ꯕꯕꯥꯅꯒ ꯑꯝꯇ ꯆꯩꯗ꯭ꯔോ ꯐꯨꯗ꯭ꯔꯕ ꯅꯈꯣꯏ ꯏꯃꯥꯗꯣ ꯑꯁ ꯐꯨꯕꯁꯨ ꯉꯝꯃꯝꯃꯔꯣꯏꯅꯤ ꯁꯣꯏꯅꯥꯏꯔꯒ ꯂꯩꯕꯗꯨꯗ ꯍꯣꯇꯦꯜ ꯐꯝꯕꯤ ꯑꯍꯜ ꯑꯗꯨꯅ ꯀꯔꯤꯅꯣꯅꯦ ꯏꯕꯦꯝꯃ ꯅꯪꯅ ꯑꯉꯥꯡ ꯑꯗꯨꯗ ꯍꯥꯏꯔꯤꯕ ꯃꯌꯥꯝꯗꯨꯕꯣ ꯀꯩꯗꯧꯔꯒꯦ ꯏꯅꯦ ꯅꯪꯅ ꯍꯥꯏꯔꯤꯁꯤꯗꯤ ꯑꯉꯥꯡ ꯑꯁꯤꯗꯤ ꯈꯪꯖꯕ ꯅꯠꯇꯦ ꯑꯉꯥꯡ ꯑꯁꯤꯗ ꯑꯁꯨꯝꯅ ꯍꯥꯏꯕ ꯍꯧꯅꯗꯦꯅꯦ ꯊꯥꯖ ꯀꯩꯝꯇ ꯍꯥꯏꯔꯝꯗꯅ ꯍꯣꯇꯦꯜ ꯑꯗꯨꯗ ꯐꯝꯗꯨꯅ ꯂꯩꯔꯝꯕꯗꯒꯤ ꯍꯧꯒꯠꯇꯨꯅ ꯆꯦꯟꯈꯤ ꯃꯗꯨꯗ ꯑꯍꯜ ꯑꯗꯨꯅ ꯍꯩꯃ ꯆꯦꯟꯈ꯭ꯔꯦꯅꯦꯍꯦ ꯇꯧꯔꯤꯁꯦ ꯍꯩ ꯊꯥꯖ ꯉꯥꯏꯈꯣꯅꯦ ꯅꯪꯕꯣ ꯑꯍꯜ ꯑꯗꯨ ꯃꯧ ꯅꯍꯥ ꯑꯗꯨꯗ ꯑꯃꯨꯛ ꯑꯣꯟꯁꯤꯟꯗꯨꯅ ꯅꯪꯅ ꯑꯉꯥꯡ ꯑꯁꯤꯗ ꯀꯔꯤꯅꯣ ꯃꯌꯥꯝ ꯑꯃ ꯍꯥꯏꯖꯟꯗꯅ ꯑꯉꯥꯡ ꯑꯁꯤ ꯃꯄꯨꯛꯅꯤꯡ ꯅꯨꯡꯁꯤꯅ ꯆꯦꯟꯈ꯭ꯔꯦꯗꯅ ꯑꯁ ꯀꯗꯥꯏꯗꯩꯅꯣꯗ ꯃꯁꯤ ꯑꯉꯥꯡꯁꯤꯁꯨ ꯃꯃꯥꯒꯤ ꯂꯝꯆꯠ ꯂꯧꯗꯣꯔꯤꯅꯦ ꯀꯗꯥꯏꯅꯣ ꯏꯅꯦ ꯕꯣꯔꯥꯗꯨ ꯁꯠꯆꯠꯄꯤꯔꯣ ꯁꯣꯝꯗ ꯊꯥꯖ ꯀꯞꯇꯨꯅ ꯃꯌꯨꯝꯗ ꯆꯦꯟꯁꯤꯜꯂꯛꯏ ꯃꯗꯨ ꯎꯕꯗ ꯊꯧꯕꯅ ꯏꯆꯥ ꯊꯣꯏꯕꯤ ꯀꯩꯗꯧꯔꯒꯦ ꯊꯥꯖ ꯈꯨꯝꯗꯦ ꯃꯄꯥꯒꯤ ꯃꯅꯥꯛꯇ ꯆꯪꯁꯤꯟꯗꯨꯅ ꯀꯞꯄꯤ ꯊꯧꯕ ꯃꯆꯥꯅꯨꯄꯤꯗ ꯉꯛꯅ ꯌꯦꯡꯂꯒ ꯀꯩꯗꯧꯔꯒꯦ ꯍꯥꯏꯕꯅꯤꯅꯦ ꯏꯆꯥꯗ ꯃꯤꯅ ꯐꯨꯔꯛꯏꯔꯣ ꯊꯥꯖ ꯐꯨꯗꯦ ꯍꯥꯏꯅ ꯃꯀꯣꯛ ꯑꯗꯨ ꯐꯠ ꯍꯥꯏ ꯁꯦ ꯑꯗꯨꯗꯤ ꯀꯩꯒꯤ ꯀꯞꯄꯤꯅꯣ ꯄꯄꯥꯗ ꯍꯥꯏꯌꯨꯁꯦ ꯊꯧꯕ ꯃꯆꯥꯅꯨꯄꯤꯒꯤ ꯃꯄꯤꯗꯨ ꯇꯩꯊꯣꯛꯄꯤꯗꯨꯅ ꯑꯗꯨꯃꯥꯏꯅ ꯀꯞꯀꯅꯨꯕꯁꯦ ꯕꯕꯥ ꯅꯨꯡꯉꯥꯏꯇꯦꯁꯦ ꯀꯗꯥꯏ ꯕꯣꯔꯥꯗꯤ ꯂꯩꯔꯛꯇ꯭ꯔꯕꯣ ꯂꯩꯔꯛꯇ꯭ꯔꯦ ꯀꯩꯒꯤ ꯄꯄꯥ ꯍꯥꯎ ꯄꯄꯥ ꯑꯩ ꯅꯪ ꯌꯥꯝ ꯅꯨꯡꯁꯤꯌꯦ ꯏꯆꯥ ꯊꯣꯏꯕꯤ ꯄꯄꯥ ꯃꯣꯏꯅ ꯅꯈꯣꯏ ꯕꯕꯥ ꯁꯣꯏꯅꯥꯏꯕꯗꯣꯅ ꯍꯥꯏꯔꯤꯕ ꯊꯧꯕ ꯈꯨꯝꯗꯦ ꯃꯆꯥꯅꯨꯄꯤꯗ ꯅꯨꯡꯉꯥꯏꯇꯅ ꯌꯦꯡꯉꯤ ꯊꯥꯖ ꯄꯦꯔꯤ ꯇꯧꯗꯨꯅ ꯃꯣꯏꯅ ꯕꯕꯥꯗ ꯁꯨꯃꯥꯏꯅ ꯍꯥꯏꯕꯁꯦ ꯑꯩ ꯌꯥꯝ ꯅꯨꯡꯉꯥꯏꯇꯦꯌꯦ ꯊꯧꯕ ꯃꯆꯥꯅꯨꯄꯤꯕꯨ ꯆꯦꯠꯅ ꯀꯣꯟꯁꯤꯜꯂꯤ ꯊꯧꯕ ꯅꯨꯄꯥ ꯑꯣꯏꯔꯕꯁꯨ ꯃꯃꯤꯠꯇꯒꯤ ꯃꯄꯤ ꯁꯤꯟꯊꯔꯛꯀꯅꯨ ꯍꯥꯏꯕ ꯌꯥꯗꯦ ꯃꯃꯤꯠꯇꯒꯤ ꯃꯄꯤ ꯁꯤꯟꯊꯔꯛꯏ ꯑꯗꯨꯕꯨ ꯊꯧꯕ ꯃꯄꯤ ꯑꯗꯨ ꯃꯆꯥꯅꯨꯄꯤ ꯎꯗ꯭ꯔꯤꯉꯩꯗ ꯐꯠ ꯇꯩꯊꯣꯛꯏ ꯊꯥꯖ ꯃꯄꯥꯗ ꯃꯨꯟꯅ ꯌꯦꯡꯂꯒ ꯕꯕꯥ ꯅꯪꯒꯤ ꯈꯣꯡꯁꯦ ꯂꯥꯌꯦꯡꯉꯁꯨ ꯐꯔꯔꯣꯏꯗ꯭ꯔꯥ ꯏꯆꯥ ꯊꯣꯏꯕꯤ ꯕꯕꯥꯅ ꯁꯨꯃꯥꯏꯅ ꯂꯩꯕꯁꯦ ꯑꯩ ꯅꯨꯡꯉꯥꯏꯇꯦ ꯐꯅꯤꯌꯦ ꯕꯕꯥꯒꯤ ꯈꯣꯡꯁꯦ ꯁꯣꯏꯗꯅ ꯂꯥꯌꯦꯡꯗꯣꯏꯅꯤ ꯑꯗꯨꯒꯅꯦ ꯕꯕꯥ ꯃꯣꯏꯅ ꯍꯥꯏꯔꯤꯕ ꯑꯩꯈꯣꯏ ꯃꯃꯥꯁꯦ ꯑꯇꯣꯞꯄ ꯅꯨꯄꯥ ꯀꯣꯏ ꯍꯥꯏꯔꯤꯕ ꯍꯥ ꯃꯃꯥꯕꯣ ꯕꯕꯥ ꯁꯣꯏꯅꯥꯏꯕꯗꯒꯤ ꯅꯈꯣꯏ ꯏꯃꯥꯗꯣ ꯑꯇꯣꯞꯄ ꯅꯨꯄꯥ ꯀꯣꯏꯔꯕꯅꯤꯅ ꯍꯥꯏꯔꯤꯕ ꯊꯧꯕ ꯃꯊꯃꯣꯏꯗ ꯆꯩꯅꯥ ꯐꯥꯎꯏ ꯊꯥꯖ ꯃꯈꯥ ꯇꯥꯔꯛꯏ ꯕꯕꯥ ꯑꯁꯦꯡꯕꯒꯤ ꯏꯃꯥꯗꯣ ꯑꯇꯣꯞꯄ ꯅꯨꯄꯥ ꯀꯣꯏꯔꯕꯣ ꯊꯧꯕ ꯃꯆꯥꯅꯨꯄꯤꯕꯨ ꯊꯦꯝꯖꯤꯟꯕꯤꯗꯨꯅ ꯀꯣꯏꯗꯦꯗ ꯃꯈꯣꯏꯅ ꯏꯆꯥꯗ ꯍꯥꯏꯖꯤꯜꯂꯤꯅꯤ ꯃꯈꯣꯏꯗꯣ ꯐꯠꯇꯕ ꯉꯥꯛꯇꯅꯤ ꯃꯤꯅ ꯑꯗꯨꯝꯅ ꯍꯥꯏꯔꯛꯄꯗ ꯅꯪ ꯂꯧꯕ ꯌꯥꯗꯦꯀꯣ ꯕꯕꯥꯅ ꯍꯥꯏꯕ ꯏꯜꯂꯨ ꯊꯥꯖ ꯍꯥꯏꯅ ꯃꯀꯣꯛ ꯑꯗꯨ ꯅꯣꯝꯃꯤ ꯆꯠꯂꯣ ꯕꯕꯥ ꯏꯕꯥꯅꯤꯒꯤ ꯆꯥꯛ ꯊꯤꯔꯨꯔꯣ ꯆꯥꯊꯣꯛꯑꯁꯤ ꯍꯣꯏ ꯕꯕꯥ ꯑꯩ ꯆꯥꯛ ꯊꯤꯔꯨꯒꯦ ꯍꯣꯏ ꯊꯥꯖ ꯏꯃꯨꯡꯗ ꯆꯪꯈꯤ ꯊꯧꯕ ꯋꯥꯈꯜ ꯅꯨꯡꯉꯥꯏꯇꯅ ꯉꯁꯤꯗꯤ
ꯀꯔꯤꯁꯨ ꯈꯪꯖꯗ꯭ꯔꯤꯕ ꯑꯩꯒꯤ ꯏꯆꯥꯗ ꯆꯩꯅꯥ ꯐꯪꯂꯦꯀꯣ꯫ ꯃꯁꯤ ꯄꯨꯝꯕ ꯑꯩꯕꯨ ꯇꯥꯏꯕꯪ ꯑꯁꯤ ꯊꯥꯗꯣꯛꯇꯨꯅ ꯆꯠꯈ꯭ꯔꯁꯤꯔ? ꯑꯩꯅ ꯆꯠꯈ꯭ꯔꯒ ꯑꯩꯒꯤ ꯏꯆꯥ ꯊꯣꯏꯅ ꯀꯅꯥꯗ ꯕꯕꯥ ꯍꯥꯏꯅ ꯀꯧꯒꯅꯤ? ꯑꯩꯉꯣꯟꯗ ꯀꯦꯖꯔꯤꯕꯁꯦ ꯀꯅꯥꯗ ꯀꯤꯕ ꯐꯪꯒꯅꯤ? ꯉꯁꯤ ꯑꯩꯅ ꯁꯣꯏꯅꯥꯏꯕ ꯃꯤꯁꯛ ꯑꯃ ꯑꯣꯏꯗꯨꯅ ꯍꯤꯡꯂꯤꯕꯁꯦ ꯏꯆꯥ ꯊꯣꯏꯕꯤ ꯅꯪꯒꯤ ꯑꯁꯥꯗꯅꯤ꯫ ꯅꯪ ꯂꯩꯔꯝꯗ꯭ꯔꯕ ꯕꯕꯥꯅ ꯇꯥꯏꯕꯪ ꯑꯁꯤꯗ ꯍꯤꯡꯗꯨꯅ ꯂꯩꯔꯝꯒꯗꯕꯁꯨ ꯃꯥꯟꯗꯦ꯫ ꯏꯄꯥ ꯍꯤꯡꯈꯤꯅꯤ, ꯏꯆꯥꯒꯤꯗꯃꯛꯇ ꯑꯩ ꯍꯤꯡꯈꯤꯅꯤ꯫ ꯂꯥꯏꯖꯥ, ꯉꯁꯤꯗꯤ ꯅꯪꯒꯤ ꯊꯃꯣꯏꯁꯨ ꯍꯣꯡꯈ꯭ꯔꯦ, ꯑꯩꯁꯨ ꯈꯪꯏ꯫ ꯑꯩꯒꯤ ꯐꯤꯕꯝ ꯑꯁꯤꯅ ꯅꯪꯒꯤ ꯑꯍꯣꯡꯕ ꯑꯣꯏꯔꯛꯈꯤꯕꯅꯤ, ꯃꯁꯥꯅ ꯍꯣꯡꯐꯝꯁꯨ ꯊꯣꯛꯄꯅꯤ꯫ ꯑꯩ ꯁꯥꯎꯗꯦ꯫ ꯁꯣꯏꯅꯥꯏꯕ ꯑꯩꯕꯨ ꯀꯔꯝꯅ ꯃꯄꯨꯔꯣꯏꯕꯅꯤ ꯍꯥꯏꯅꯤꯡꯒꯅꯤ? ꯑꯩꯒꯤ ꯏꯅꯥꯛꯇ ꯋꯥꯅ ꯆꯥꯛꯅ ꯂꯩꯒꯗꯕꯒꯤ ꯁꯔꯨꯛ ꯅꯍꯥꯛ ꯅꯪꯒꯤ ꯅꯨꯡꯉꯥꯏꯕ ꯊꯤꯗꯨꯅ ꯆꯠꯆꯈ꯭ꯔꯣ꯫ ꯃꯗꯨꯗ ꯑꯩ ꯋꯥꯔꯧꯕ ꯁꯥꯎꯅꯤꯡꯕ ꯀꯩꯁꯨ ꯂꯩꯔꯣꯏ꯫ ꯅꯨꯃꯤꯗꯥꯡꯒꯤ ꯃꯇꯝꯅꯤ꯫ ꯂꯥꯏꯖ ꯆꯥꯛꯈꯨꯝꯗ ꯆꯥꯛ ꯊꯣꯡꯗꯨꯅ ꯂꯩꯔꯤ꯫ ꯃꯅꯥꯛꯇꯅ ꯊꯥꯖꯗꯨ ꯂꯥꯏꯔꯤꯛ ꯄꯥꯗꯨꯅ ꯂꯩ꯫ ꯊꯥꯖ ꯂꯥꯏꯔꯤꯛ ꯄꯥꯔꯝꯕꯗꯨ ꯂꯦꯞꯇꯨꯅ, ꯃꯃꯥ, ꯀꯩꯗꯧꯔꯒꯦ? ꯆꯥꯛ ꯂꯥꯝꯃꯕꯣ? ꯆꯥꯛ ꯂꯣꯏꯗꯣꯔꯦ꯫ ꯂꯥꯝꯗꯦ꯫ ꯑꯩ ꯀꯩꯅꯣꯝꯃ ꯍꯪꯒꯦ꯫ ꯀꯩꯅꯣ? ꯍꯪꯉꯣ ꯍꯪꯉꯣ꯫ ꯏꯃꯥ, ꯅꯪ ꯃꯤꯅ ꯅꯨꯄꯥ ꯀꯣꯏ ꯍꯥꯏꯔꯤꯕ ꯕꯕꯥ ꯅꯠꯇꯕ ꯑꯇꯣꯞꯄ ꯅꯨꯄꯥ ꯀꯣꯏꯕ꯭ꯔꯥ? ꯂꯥꯏꯖ ꯃꯆꯥꯅꯨꯄꯤꯗ ꯌꯦꯡꯗꯨꯅ, ꯀꯅꯥꯅ ꯅꯪꯉꯣꯟꯗ ꯍꯥꯏꯔꯛꯏꯅꯣ ꯃꯗꯨꯒꯤ ꯋꯥꯗꯨꯕꯣ? ꯉꯁꯥꯏ ꯑꯩꯅ ꯕꯣꯔꯥ ꯂꯩꯕ ꯆꯠꯄꯗ꯫ ꯑꯉꯥꯡꯅ ꯃꯤꯅ ꯉꯥꯡꯅꯕꯗꯣ ꯇꯥꯔꯨꯅꯨ꯫ ꯂꯩꯀꯥꯏꯒꯤ ꯋꯥꯊꯤ ꯉꯥꯡꯅꯕꯤ ꯃꯌꯥꯝ ꯑꯁꯤꯅ ꯃꯔꯣꯜ ꯑꯃ, ꯃꯈꯣꯏꯗꯤ ꯑꯩꯉꯣꯟꯗ ꯀꯂꯛꯇꯅ ꯑꯩꯒꯤ ꯈꯣꯡꯊꯥꯡ ꯈꯨꯗꯤꯡ ꯌꯦꯡꯁꯤꯜꯂꯒ ꯂꯩꯔꯤ꯫ ꯃꯁꯥ ꯃꯁꯥꯒꯤ ꯃꯊꯧ ꯁꯨꯒꯦꯗꯤ ꯍꯥꯏꯗꯗꯅ ꯅꯠꯇꯦ, ꯑꯉꯥꯡ ꯑꯁꯤꯗ ꯀꯔꯤꯒꯤ ꯑꯗꯨꯒꯨꯝꯕ ꯋꯥꯗꯣ ꯍꯥꯏꯔꯛꯂꯤꯕꯅꯣ ꯍꯥꯏꯕꯅꯤꯗ꯫ ꯑꯩꯅ ꯁꯥꯎꯔꯛꯇꯅꯅꯦ ꯃꯁꯝ ꯑꯗꯣ ꯂꯣꯏꯅ ꯐꯣꯏꯔꯨꯅꯤꯀꯣ꯫ ꯊꯥꯖ ꯄꯦꯔꯤ ꯄꯦꯔꯤ ꯇꯧꯗꯨꯅ, ꯃꯃꯥ, ꯅꯪ ꯕꯕꯥ ꯊꯥꯗꯣꯛꯑꯝꯃꯒ ꯆꯠꯈꯤꯅꯨꯀꯣ꯫ ꯍꯩ, ꯇꯥꯅꯤꯡꯗꯦ ꯅꯪꯕꯨꯁꯨ꯫ ꯂꯥꯏꯔꯤꯛꯇꯣ ꯄꯥꯎ, ꯀꯩ ꯀꯥꯟꯗꯕꯗ ꯋꯥꯊꯤ ꯋꯥꯔꯦꯝ꯫ ꯊꯥꯖ ꯈꯨꯝꯗꯦ, ꯇꯨꯃꯤꯟ ꯂꯩ꯫ ꯂꯥꯏꯔꯤꯛ ꯑꯗꯨ ꯄꯥꯗꯨꯅ ꯂꯩꯈ꯭ꯔꯦ, ꯃꯃꯥꯅ ꯇꯊꯤ ꯇꯊꯤ ꯆꯩꯔꯛꯄꯗꯨꯗ꯫ ꯂꯥꯏꯖ ꯅꯣꯡꯃ ꯅꯣꯡꯃꯒꯤ ꯃꯥꯒꯤ ꯂꯝꯆꯠꯇ ꯑꯍꯣꯡꯕ ꯌꯥꯝꯅ ꯂꯥꯛꯂꯝꯃꯤ꯫ ꯃꯄꯨꯔꯣꯏꯕ ꯊꯧꯕꯕꯨ ꯃꯍꯥꯛꯅ ꯁꯦꯕꯥ ꯐꯖꯅ ꯇꯧꯕꯤꯔꯝꯗꯦ꯫ ꯑꯅꯝꯕ ꯃꯇꯝꯗ ꯑꯗꯨꯃꯛ ꯊꯤꯅ ꯊꯤꯅ ꯇꯧꯕꯤꯔꯝꯃꯤ꯫ ꯃꯄꯨꯔꯣꯏꯕꯅ ꯀꯔꯤ ꯇꯧꯔꯤ ꯈꯣꯠꯂꯤ ꯍꯥꯏꯕ ꯐꯥꯎꯕ ꯌꯦꯡꯁꯤꯟꯕꯤꯔꯝꯗꯦ꯫ ꯃꯁꯤꯗꯁꯨ ꯅꯠꯇꯦ, ꯃꯄꯨꯔꯣꯏꯕꯒꯤ ꯃꯐꯤ ꯃꯔꯣꯜ ꯐꯥꯎꯕ ꯁꯨꯅꯤ ꯍꯥꯏꯕ ꯈꯪꯂꯝꯗꯦ꯫ ꯊꯧꯕꯒꯤ ꯐꯤꯔꯣꯜꯗꯤ ꯃꯃꯥ ꯊꯣꯏꯅꯨꯅ ꯑꯃꯗꯤ ꯄꯤꯛꯂꯤꯕ ꯃꯆꯥꯅ ꯁꯨꯔꯝꯃꯤ꯫ ꯃꯃꯧ ꯅꯨꯄꯤꯒꯤ ꯑꯣꯏꯔꯤꯕ ꯃꯑꯣꯡ ꯑꯁꯤꯗ ꯊꯣꯏꯅꯨ ꯋꯥꯈꯜ ꯅꯨꯡꯉꯥꯏꯇ ꯃꯥꯡꯒꯣꯜ ꯑꯗꯨꯗ ꯃꯪꯗꯨꯅ ꯂꯩꯔꯝꯃꯤ꯫ ꯊꯣꯏꯅꯨ ꯃꯆꯥꯅꯨꯄꯥꯒꯤ ꯈꯟꯕꯗ ꯃꯊꯥ ꯌꯥꯝꯅ ꯁꯥꯕ ꯍꯥꯏꯕꯗꯨ ꯑꯣꯏꯔꯝꯃꯤ꯫ ꯊꯧꯕ ꯃꯃꯥꯅ ꯎꯪꯗꯨꯅ ꯂꯩꯕ ꯑꯗꯨꯗ, ꯏꯃꯥ, ꯀꯩꯗꯧꯔꯦ ꯎꯪꯗꯨꯅ ꯂꯩꯔꯗꯤ? ꯀꯩꯁꯨ ꯇꯧꯗꯦꯗ꯫ ꯅꯪꯕꯨ ꯆꯥꯛ ꯆꯥꯔꯕ꯭ꯔꯣ? ꯆꯥꯔꯦ ꯏꯃꯥ꯫ ꯅꯁꯥ ꯅꯨꯡꯉꯥꯏꯇꯕ꯭ꯔꯣ? ꯏꯃꯥꯒꯤ ꯕꯨꯡꯉꯣ, ꯏꯃꯥ ꯀꯩꯁꯨ ꯇꯧꯗꯦꯅꯦꯍꯦ꯫ ꯑꯗꯨꯒ ꯀꯔꯤꯒꯤ ꯉꯁꯥꯏꯗꯒꯤ ꯁꯨꯝ ꯎꯪꯗꯨꯅ ꯂꯩꯔꯤꯅꯣ? ꯏꯃꯥ, ꯋꯥꯈꯜ ꯑꯃ ꯁꯨꯝ ꯈꯜꯂꯝꯕꯅꯤ꯫ ꯂꯥꯏꯖꯗꯤ ꯂꯩꯈꯤꯕ꯭ꯔꯥ? ꯃꯅꯤꯡꯗ ꯀꯣꯟ ꯐꯦꯡꯉꯨꯅꯤ ꯍꯥꯏꯅ ꯊꯣꯛꯈꯤꯕꯅꯤ꯫ ꯐꯔꯦ ꯐꯔꯦ, ꯏꯃꯥꯁꯨ ꯑꯁ꯭ꯋꯥꯏ ꯐꯥꯎꯕꯗ ꯃꯤ ꯑꯃ ꯑꯅꯤꯗ ꯎꯅꯔꯨꯈꯤꯒꯦ꯫ ꯋꯥꯗꯣ ꯍꯥꯏꯔꯝꯂꯒ ꯊꯣꯏꯅꯨ ꯊꯣꯡꯒꯥꯜꯂꯣꯝꯗ ꯊꯣꯛꯈ꯭ꯔꯦ꯫ ꯊꯧꯕ ꯊꯣꯡꯒꯥꯜꯂꯣꯝꯗ ꯊꯣꯛꯈ꯭ꯔꯤꯕ ꯃꯃꯥꯕꯨ ꯌꯦꯡꯗꯨꯅ, ꯏꯃꯥ, ꯅꯪꯁꯨ ꯅꯆꯥ ꯑꯩꯒꯤ ꯈꯟꯕꯗ ꯉꯥꯏꯍꯥꯛꯇ ꯄꯣꯊꯥꯕ ꯁꯪꯗ꯭ꯔꯦ꯫ ꯑꯍꯜ ꯑꯣꯏꯔꯕꯤ ꯏꯃꯥꯅ ꯄꯣꯊꯥꯗꯨꯅ ꯂꯩꯒꯗꯕ ꯃꯇꯝ ꯑꯁꯤꯗ ꯄꯩꯁꯥ ꯇꯥꯟꯕꯅꯤ ꯍꯥꯏꯗꯨꯅ ꯈꯥ ꯋꯥꯡ ꯈꯪꯗꯅ ꯆꯦꯜꯂꯤ꯫ ꯅꯆꯥꯒꯤ ꯂꯥꯏꯕꯛ ꯑꯁꯦ ꯑꯣꯟꯊꯣꯛꯄꯅꯤ꯫ ꯀꯔꯤꯒꯤ ꯃꯄꯨ ꯃꯥꯅ ꯑꯩꯕꯨ ꯑꯁꯨꯝꯅ ꯇꯝꯕꯤꯔꯝꯂꯤꯕꯅꯣ? ꯃꯊꯪꯒꯤ ꯅꯨꯃꯤꯠꯅꯤ꯫ ꯂꯥꯏꯖ ꯃꯈꯣꯏꯒꯤ ꯈꯨꯜꯒꯤ ꯗꯨꯀꯥꯟ ꯑꯗꯨꯗ ꯄꯣꯠ ꯆꯩ ꯂꯩꯕ ꯊꯣꯔꯛꯂꯝꯃꯤ꯫ ꯂꯥꯏꯖ ꯗꯨꯀꯥꯟ ꯐꯝꯃꯤ ꯅꯨꯄꯤꯗꯨꯗ ꯑꯣꯟꯁꯤꯟꯗꯨꯅ, ꯏꯆꯦ, ꯉꯥꯔꯤꯗꯣ ꯂꯨꯄꯥ 50ꯒꯤꯗ ꯌꯣꯝꯕꯤꯔꯣ꯫ ꯍꯣꯏ ꯍꯣꯏ, ꯑꯗꯣ ꯅꯪ ꯍꯥꯟꯅꯒꯤ ꯀ꯭ꯋꯥ ꯂꯧꯈꯤꯕꯒꯤ ꯄꯩꯁꯥꯗꯨ ꯄꯤꯗ꯭ꯔꯤꯀꯣ? ꯉꯁꯤꯁꯨ ꯄꯤꯔꯝꯃꯣꯏꯗꯣꯏꯔꯥ? ꯏꯆꯦ, ꯀ꯭ꯋꯥꯒꯤ ꯄꯩꯁꯥꯗꯨꯁꯨ ꯉꯁꯤ ꯄꯤꯔꯝꯃꯒꯦ꯫ ꯍꯣꯏ ꯍꯣꯏ, ꯑꯗꯣ ꯂꯥꯏꯖ, ꯅꯪꯕꯨ ꯌꯨꯝꯗꯨꯗ ꯂꯩꯔꯤꯅꯤꯅ ꯇꯧꯔꯤꯗꯨꯕꯨ ꯅꯨꯡꯉꯥꯏꯔꯤꯕ꯭ꯔꯣ? ꯈꯪꯗꯦꯗ ꯏꯆꯦ, ꯀꯔꯤ ꯍꯥꯏꯗꯣꯏꯅꯣ? ꯅꯄꯨꯔꯣꯏꯕꯒꯤ ꯐꯤꯕꯝ ꯑꯗꯨꯒ ꯑꯁ, ꯅꯪꯒꯤ ꯈꯟꯕꯗ ꯏꯆꯦꯗꯤ ꯀꯣꯛꯄꯨ ꯉꯥꯎꯏꯗ꯫ ꯏꯆꯦ, ꯑꯩꯒꯤ ꯂꯥꯏꯕꯛ ꯑꯁꯤꯁꯨ ꯑꯣꯟꯊꯣꯛꯄ ꯍꯥꯏꯕꯗꯨꯅꯤꯗ꯫ ꯍꯦꯔꯥ, ꯂꯥꯏꯕꯛꯇ ꯍꯦꯛꯇ ꯇꯥꯏꯁꯟꯅꯕꯁꯨ ꯐꯠꯇꯦꯀꯣ꯫ ꯊꯧꯕꯁꯨ ꯀꯩꯝꯇ ꯁꯨꯕ ꯉꯝꯃꯝꯃꯔꯣꯏꯅꯦ꯫ ꯃꯈꯣꯡ ꯌꯥꯗ꯭ꯔꯕꯅꯤꯅ ꯀꯔꯤꯕꯨ ꯁꯨꯔꯨꯅꯤꯒꯦ ꯏꯆꯦ꯫ ꯑꯗꯣ ꯂꯥꯏꯖ, ꯑꯩ ꯀꯩꯅꯣꯝꯇ ꯍꯥꯏꯒꯦ, ꯅꯪ ꯂꯥꯟꯅꯗꯤ ꯈꯟꯒꯅꯨ꯫ ꯀꯩꯅꯣ ꯏꯆꯦ, ꯍꯦꯛꯇ ꯍꯥꯏꯌꯨ꯫ ꯅꯪ ꯅꯁꯛ ꯊꯤꯕꯁꯨ ꯅꯠꯇꯦ, ꯑꯗꯒꯤ ꯑꯉꯥꯡꯁꯨ ꯑꯃꯈꯛꯇ ꯉꯥꯏꯔꯤ꯫ ꯑꯐꯕ ꯑꯃ ꯌꯦꯡꯂꯒ ꯅꯌꯨꯝ ꯀꯣꯛ ꯄꯥꯟꯊꯣꯛꯈꯣ꯫ ꯑꯁ, ꯏꯆꯦ ꯁꯤꯃ ꯐꯥꯒꯤ ꯅꯠꯇꯦ ꯑꯩꯅ ꯍꯥꯏꯔꯤꯁꯦ꯫ ꯅꯪ ꯊꯧꯕꯒꯤ ꯃꯅꯥꯛꯇ ꯀꯩꯁꯨ ꯅꯨꯡꯉꯥꯏꯅ ꯂꯩꯔꯝꯃꯣꯏꯅꯦ꯫ ꯍꯤꯡꯕ ꯍꯥꯏꯕꯁꯦ ꯄꯩꯁꯥ ꯆꯪꯕꯅꯤ꯫ ꯁꯣꯏꯅꯥꯏꯕ ꯃꯥꯒꯤꯗꯃꯛ ꯑꯗꯨꯝ ꯂꯦꯞꯇꯨꯅ ꯂꯩꯔꯒ ꯅꯪ ꯋꯥꯕꯗ ꯂꯣꯏꯔꯅꯤ꯫ ꯅꯁꯥꯒꯤꯁꯨ ꯈꯔ ꯈꯜꯂꯨꯅꯦ꯫ ꯏꯆꯦ, ꯏꯆꯦꯅ ꯍꯥꯏꯁꯦ ꯅꯪꯉꯣꯟꯗ ꯐꯠꯇꯕ ꯏꯟꯁꯤꯟꯕꯗꯤ ꯅꯠꯇꯦ꯫ ꯌꯦꯡꯉꯨ, ꯀꯔꯤꯒꯨꯝꯕ ꯅꯪꯅ ꯁꯣꯏꯅꯥꯏꯔꯝꯃꯦ ꯍꯥꯏꯅ ꯈꯜꯂꯨ, ꯊꯧꯕ ꯁꯣꯏꯗꯅ ꯅꯨꯄꯤ ꯑꯇꯣꯞꯄ ꯑꯃ ꯄꯨꯁꯤꯜꯂꯛꯀꯅꯤ꯫
ꯍꯣꯏ ꯏꯆꯦ, ꯆꯨꯝꯗ꯭ꯔꯥ ꯏꯆꯦꯅ ꯍꯥꯏꯁꯦ? ꯌꯥꯝ ꯆꯨꯝꯃꯦ ꯏꯆꯦ. ꯑꯗꯨꯅꯅꯦ ꯄꯪꯒꯅꯨ, ꯁꯤꯡꯉꯨꯅꯦ ꯅꯪꯕꯣ. ꯑꯐꯕ ꯑꯃ ꯌꯦꯡꯂꯒ ꯅꯌꯨꯝ ꯄꯥꯟꯈꯣ. ꯁꯣꯏꯅꯥꯏꯕ ꯃꯥꯗꯤ ꯑꯗꯨꯝ ꯂꯩꯖꯍꯧꯁꯅꯤ. ꯏꯆꯦꯅ ꯍꯥꯏꯔꯤꯁꯦ ꯊꯧꯕ ꯐꯠꯇꯦ ꯍꯥꯏꯕꯗꯤ ꯅꯠꯇꯦ. ꯃꯥꯁꯨ ꯃꯥꯒꯤ ꯃꯔꯥꯏꯕꯛꯇ ꯑꯗꯨꯝꯅ ꯊꯣꯛꯑꯣ ꯍꯥꯏꯅ ꯇꯝꯂꯝꯕꯅꯤꯗꯣ. ꯑꯗꯨꯅ ꯅꯪꯁꯨꯅꯦ ꯍꯦꯟꯅ ꯈꯟꯖꯤꯜꯂꯨꯔꯅꯨ. ꯃꯥꯒꯤ ꯂꯥꯏꯕꯛ ꯍꯥꯏꯕꯗꯨꯅꯤ. ꯍꯣꯏ ꯏꯆꯦ, ꯑꯩꯁꯨ ꯀꯔꯤꯅ ꯐꯒꯗꯕꯅꯣ ꯍꯥꯏꯕꯗꯣ ꯈꯜꯂꯒꯦ. ꯍꯣꯏ ꯁꯦ. ꯅꯪꯒꯤ ꯉꯥꯔꯤ ꯍꯥꯏꯕꯗꯣ ꯁꯤꯗ ꯂꯩꯔꯦ. ꯏꯆꯦ, ꯁꯦ, ꯀ꯭ꯋꯥꯒꯤ ꯄꯩꯁꯥꯗꯨꯁꯨ ꯂꯧꯕꯤꯍꯧꯔꯣ. ꯍꯣꯏ, ꯌꯥꯔꯦ. ꯑꯗꯣ ꯅꯪ ꯋꯥꯈꯜ ꯃꯨꯟꯅꯗꯤ ꯈꯜꯂꯨꯀꯣ. ꯍꯣꯏ ꯏꯆꯦ. ꯂꯥꯏꯖ ꯉꯥꯔꯤꯗꯨ ꯄꯨꯗꯨꯅ ꯆꯠꯈ꯭ꯔꯦ. ꯅꯣꯡꯃꯒꯤ ꯅꯨꯃꯤꯠ ꯑꯃꯗꯅꯤ. ꯉꯁꯤꯗꯤ ꯊꯣꯏꯅꯨ ꯀꯩꯊꯦꯜ ꯑꯗꯨ ꯈꯔ ꯊꯦꯡꯅ ꯍꯜꯂꯛꯂꯝꯃꯤ. ꯊꯣꯏꯅꯨ ꯃꯥꯡꯒꯣꯜ ꯑꯗꯨꯗ ꯐꯝꯊꯗꯨꯅ, ꯏꯁꯨ ꯊꯣꯏꯕꯤ, ꯕꯨꯕꯣꯛꯀꯤ ꯏꯁꯤꯡ ꯈꯖꯤꯛꯇ ꯄꯨꯊꯣꯔꯛꯎ. ꯍꯣꯏ ꯕꯨꯕꯣꯛ. ꯊꯥꯖ ꯏꯃꯨꯡ ꯆꯪꯈꯤ, ꯊꯣꯏꯅꯨ ꯃꯆꯥꯅꯨꯄꯥꯗ ꯑꯣꯟꯁꯤꯟꯗꯨꯅ. ꯏꯃꯥꯒꯤ ꯏꯕꯨꯡꯉꯣ, ꯅꯪꯕꯨ ꯏꯃꯨꯡꯗ ꯐꯝꯃꯨ ꯌꯥꯗ꯭ꯔꯣ? ꯅꯨꯃꯤꯠ ꯇꯥꯁꯜꯂꯛꯄꯁꯤꯗ ꯀꯥꯡꯅ ꯂꯣꯏꯔꯅꯤꯅꯦ. ꯏꯃꯥ, ꯑꯩꯁꯨ ꯉꯁꯥꯏꯗꯒꯤ ꯆꯪꯅꯤꯡ ꯂꯩꯔꯝꯂꯤꯕꯅꯤ. ꯑꯗꯨꯕꯨ ꯏꯆꯥ ꯊꯣꯏꯕꯤꯅꯗꯤ ꯈꯨꯠꯁꯦ ꯁꯝꯕ ꯉꯝꯗ꯭ꯔꯦ. ꯍꯩꯃꯥ, ꯂꯥꯏꯖ ꯂꯩꯇ꯭ꯔꯣ? ꯂꯩꯇꯦ ꯏꯃꯥ. ꯊꯥꯖ ꯏꯃꯨꯡꯗꯒꯤ ꯏꯁꯤꯡ ꯄꯨꯊꯣꯔꯛꯇꯨꯅ, ꯕꯨꯕꯣꯛ, ꯁꯦ ꯏꯁꯤꯡ. ꯊꯣꯏꯅꯨ ꯃꯁꯨ ꯅꯨꯄꯤꯗꯒꯤ ꯏꯁꯤꯡ ꯑꯗꯨ ꯂꯧꯗꯨꯅ, ꯏꯁꯨ ꯊꯣꯏꯕꯤ, ꯃꯃꯥ ꯀꯗꯥꯏ ꯆꯠꯈꯤꯒꯦ? ꯕꯨꯕꯣꯛ ꯈꯣꯏꯗ ꯆꯠꯈꯤꯌꯦ ꯕꯨꯕꯣꯛ. ꯀꯌꯥꯝ ꯀꯨꯏꯔꯦ? ꯉꯁꯥꯏ ꯑꯌꯨꯛ ꯆꯥꯛ ꯇꯣꯛꯄꯗꯒꯤ. ꯑꯣ, ꯑꯗꯨꯒ ꯍꯧꯖꯤꯛ ꯐꯥꯎꯕ ꯍꯜꯂꯛꯇꯕ? ꯍꯣꯏ ꯕꯨꯕꯣꯛ, ꯉꯁꯥꯏꯗꯒꯤ ꯕꯕꯥ ꯑꯩꯈꯣꯏ ꯑꯅꯤ ꯕꯨꯕꯣꯛꯀ ꯃꯃꯥꯒ ꯍꯜꯂꯛꯄ ꯉꯥꯏꯔꯤꯅꯤ. ꯅꯪꯗꯤ ꯉꯁꯤ ꯁ꯭ꯀꯨꯜ ꯆꯠꯄ꯭ꯔꯣ? ꯆꯠꯇꯦ, ꯌꯨꯝꯗ ꯕꯕꯥ ꯃꯇꯣꯝꯇ ꯂꯩꯍꯧꯕ ꯌꯥꯔꯣꯏ ꯍꯥꯏꯅ. ꯉꯁꯤꯗꯤ ꯈꯪꯒꯅꯤꯗꯅ ꯃꯥ, ꯂꯥꯛꯇ ꯂꯥꯛꯈꯤꯁꯅꯨ. ꯊꯣꯏꯅꯨꯗꯨ ꯁꯥꯎꯕꯅ ꯃꯩ ꯍꯧꯔꯦ. ꯊꯧꯕꯅ, ꯏꯃꯥ, ꯃꯥꯒ ꯃꯥꯟꯅꯔꯨꯅꯨꯗ. ꯏꯃꯥꯒꯤ ꯏꯕꯨꯡꯉꯣ, ꯃꯥꯟꯅꯗꯕ ꯌꯥꯔꯣꯏꯅꯦ. ꯃꯥ ꯁꯨꯝ ꯍꯦꯟꯖꯤꯜꯂꯛꯀꯗꯧꯔꯤ. ꯑꯩ ꯅꯍꯥꯟꯈꯩ ꯈꯥꯡꯒꯦ ꯌꯥꯎꯅ ꯈꯥꯡꯕꯅꯤ. ꯏꯃꯥ, ꯏꯁꯨ ꯊꯣꯏ, ꯕꯨꯕꯣꯛ ꯆꯥꯛ ꯊꯣꯡꯉꯨꯒꯦ. ꯆꯥꯛꯇꯤ ꯑꯩꯅ ꯂꯣꯏꯔꯦ ꯕꯨꯕꯣꯛ. ꯍꯥ, ꯏꯁꯨꯅ ꯆꯥꯛꯁꯨ ꯊꯣꯡꯂꯤꯕ? ꯑꯩꯅ ꯊꯣꯡꯉꯤꯅꯦ ꯕꯨꯕꯣꯛ. ꯊꯣꯏꯅꯨ ꯃꯁꯨ ꯅꯨꯄꯤꯗ ꯅꯨꯡꯁꯤꯅ ꯌꯦꯡꯗꯨꯅ, ꯏꯁꯨꯕꯨ ꯆꯥꯛ ꯊꯣꯡꯕ ꯍꯩꯕ꯭ꯔꯥꯅꯦ? ꯍꯩꯅ, ꯕꯕꯥꯗ ꯍꯪꯉꯒ ꯊꯣꯡꯉꯤꯅꯤ. ꯏꯁꯨꯗꯤ ꯃꯔꯝ ꯑꯣꯟꯊꯣꯛꯅ ꯃꯣꯛꯈ꯭ꯔꯦꯗ. ꯉꯁꯤꯗꯤ ꯏꯁꯨꯅ ꯊꯣꯡꯕ ꯆꯥꯛ ꯆꯥꯒꯗꯧꯔꯦ. ꯊꯥꯖ ꯍꯔꯥꯎꯖꯩ. ꯇꯟꯖꯥ ꯑꯗꯨꯗ ꯂꯥꯏꯖꯗꯨ ꯍꯜꯂꯛꯂꯝꯃꯤ. ꯂꯥꯏꯖ ꯏꯃꯨꯡꯗ ꯆꯪꯈꯤꯒꯦ ꯇꯧꯏ, ꯑꯗꯨꯕꯨ ꯊꯣꯏꯅꯨꯅ ꯈꯥꯝꯗꯨꯅ, ꯉꯥꯏꯈꯣ ꯂꯥꯏꯖ. ꯂꯥꯏꯖ ꯁꯨꯛꯇꯣꯛꯇꯨꯅ, ꯀꯩꯗꯧꯔꯒꯦ ꯏꯃꯥ? ꯅꯨꯃꯤꯠ ꯇꯥꯕ ꯐꯥꯎꯕ ꯀꯗꯥꯏꯗ ꯆꯠꯂꯨꯒꯦ? ꯏꯄꯥꯝꯗ. ꯀꯅꯥꯒꯤ ꯑꯌꯥꯕ ꯌꯥꯎꯔꯒ ꯆꯠꯂꯤꯕ? ꯀꯩꯅꯣ, ꯅꯆꯥꯅꯨꯄꯥꯗ ꯍꯥꯏꯔꯝꯂꯒ ꯆꯠꯄꯅꯤ. ꯊꯥꯖꯗ꯭ꯔꯒ ꯅꯆꯥꯅꯨꯄꯥꯗ ꯍꯪꯉꯨ. ꯊꯧꯕꯅ, ꯑꯩꯉꯣꯟꯗ ꯆꯠꯄꯒꯤ ꯍꯥꯏꯔꯝꯂꯕꯁꯨ ꯆꯠꯄ ꯌꯥꯕꯒꯤ ꯑꯌꯥꯕ ꯑꯗꯨꯗꯤ ꯑꯩꯅ ꯄꯤꯈꯤꯗꯦ. ꯑꯩꯅ ꯑꯩꯒꯤ ꯏꯄꯥꯝꯗ ꯆꯠꯄꯕꯨ ꯀꯅꯥꯒꯤ ꯑꯌꯥꯕ ꯑꯃꯨꯛ ꯂꯧꯗꯣꯔꯤꯒꯦ? ꯊꯣꯏꯅꯨꯗꯨ ꯁꯥꯎꯅ, ꯅꯪ ꯏꯃꯨꯡ ꯑꯁꯦ ꯑꯍꯜ ꯄꯥꯜꯂꯤ ꯍꯥꯏꯕ ꯈꯪꯗ꯭ꯔꯕ꯭ꯔꯣ? ꯅꯪꯅ ꯆꯠꯅꯤꯡꯂꯒ ꯆꯠꯄ, ꯍꯜꯂꯛꯅꯤꯡꯂꯀꯥꯟꯗ ꯍꯜꯂꯛꯄ, ꯃꯗꯨ ꯌꯥꯕ꯭ꯔꯥ ꯍꯥ? ꯅꯅꯦꯝ ꯑꯃ ꯂꯩꯔꯤ ꯍꯥꯏꯕꯁꯤ ꯅꯪ ꯀꯔꯤꯅꯤ ꯍꯥꯏꯅ ꯈꯟꯒꯦ? ꯑꯁ, ꯌꯥꯔꯦ, ꯑꯩ ꯀꯩꯝꯇ ꯇꯥꯅꯤꯡꯗꯦ. ꯍꯩ, ꯇꯥꯅꯤꯡꯗꯕ ꯌꯥꯔꯣꯏ. ꯏꯃꯨꯡ ꯑꯁꯦ ꯅꯪꯅ ꯅꯦꯠꯂꯒ ꯆꯠꯀꯦ ꯍꯥꯏꯕ ꯌꯥꯔꯣꯏꯅꯦ. ꯑꯩꯅ ꯀꯥꯏꯗ ꯏꯃꯨꯡ ꯑꯁꯦ ꯅꯦꯠꯂꯒ ꯆꯠꯂꯒꯦ? ꯊꯣꯏꯅꯨ ꯁꯥꯎꯅ ꯃꯃꯧ ꯅꯨꯄꯤꯒꯤ ꯃꯃꯥꯏꯗ ꯈꯨꯄꯥꯛꯅ ꯊꯥꯗꯨꯅ, ꯈꯪꯕ꯭ꯔꯥ? ꯅꯆꯤꯟ ꯑꯗꯨ ꯈꯨꯝꯈꯣꯗꯅ. ꯑꯣ, ꯂꯥꯏꯖ ꯑꯩꯒꯤ ꯃꯥꯏꯗ ꯈꯨꯄꯥꯛꯅ ꯊꯥꯔꯕ? ꯈꯨꯄꯥꯛꯅ ꯊꯥꯕꯗ ꯅꯠꯇꯦ, ꯅꯁꯝ ꯑꯗꯨꯁꯨ ꯐꯣꯏꯒꯗꯧꯔꯤꯕꯅꯤ. ꯏꯃꯥ, ꯌꯥꯝ ꯍꯦꯟꯖꯤꯟꯕꯤꯔꯛꯀꯅꯨ. ꯑꯩꯁꯨ ꯏꯈꯨꯠ ꯄꯥꯜꯂꯤ, ꯌꯥꯝꯅ ꯍꯦꯟꯖꯤꯟꯕꯤꯔꯛꯀꯅꯨ. ꯃꯁꯤ ꯀꯌꯥꯗꯅꯣ ꯌꯦꯡꯉꯨꯅꯦꯍꯦ, ꯇꯧ ꯉꯝꯕꯤ. ꯅꯪ ꯅꯅꯦꯝ ꯑꯩꯕꯨ ꯐꯨꯒꯦ ꯍꯥꯏꯔꯤꯕ꯭ꯔꯣ? ꯁꯨꯝ ꯍꯦꯟꯖꯤꯜꯂꯛꯂꯕꯗꯤ ꯏꯅꯦꯝ ꯑꯣꯏꯔꯕꯁꯨ ꯐꯨꯕ ꯇꯥꯕꯅꯦ. ꯀꯌꯥꯗ ꯂꯨꯖꯤꯕ ꯅꯨꯄꯤꯅꯣꯅꯦꯍꯦ. ꯑꯩꯅ ꯅꯍꯥꯟ ꯃꯈꯩ ꯈꯪꯅ ꯈꯪꯁꯤꯟꯅꯗꯅ ꯂꯥꯛꯄꯅꯦ. ꯑꯗꯨꯕꯨ ꯑꯩ ꯌꯦꯡꯗꯨꯅ ꯂꯩꯕ ꯉꯝꯗ꯭ꯔꯦ. ꯏꯆꯥ ꯅꯨꯄꯥ ꯑꯁꯤꯅ ꯀꯔꯤ ꯈꯟꯈꯤꯒꯅꯤ ꯈꯟꯕꯗ ꯏꯆꯥ ꯅꯨꯄꯥ ꯑꯁꯤꯒꯤ ꯃꯃꯥꯡꯗ ꯑꯩ ꯍꯥꯏꯅꯤꯡꯗꯕꯅꯤ. ꯑꯩꯅ ꯀꯩꯗꯧꯔꯒꯦ? ꯍꯥ, ꯑꯩꯅ ꯀꯩꯗꯧꯔꯒꯦꯕ? ꯑꯩꯅ ꯀꯩꯗꯧꯔꯒꯦ ꯀꯥꯏꯅ? ꯅꯪꯅ ꯅꯄꯥꯝꯗ ꯆꯠꯄꯅꯤ ꯍꯥꯏꯅ ꯆꯠꯂꯒ ꯅꯨꯡꯇꯤꯒꯤ ꯅꯨꯄꯥ ꯎꯅꯕ ꯆꯠꯂꯤꯕꯗꯣ ꯑꯩꯅ ꯈꯪꯂꯣꯏ ꯍꯥꯏꯅ ꯈꯟꯕ꯭ꯔꯣ? ꯏꯃꯥ ꯏꯄꯦꯝꯃ, ꯏꯃꯥꯗꯤ ꯀꯩꯊꯦꯜ ꯐꯝꯕ ꯄꯣꯠ ꯌꯣꯟꯕ ꯆꯠꯂꯣ ꯍꯥꯏꯔꯒ ꯑꯩꯒꯤ ꯈꯣꯡꯊꯥꯡ ꯈꯨꯗꯤꯡ ꯌꯦꯡꯁꯤꯟꯕꯤꯔꯤꯕ ꯑꯣꯏꯔꯦ. ꯍꯩ, ꯌꯦꯡꯁꯤꯟꯕꯒꯤ ꯋꯥ ꯅꯠꯇꯦ. ꯃꯁꯤꯗꯤ ꯂꯩꯀꯥꯏ ꯑꯁꯤꯒꯤ ꯃꯤꯄꯨꯝ ꯈꯨꯗꯤꯡꯃꯛꯅ ꯈꯪꯅꯔꯕ ꯋꯥꯐꯝꯅꯤ. ꯅꯃꯥꯏ ꯑꯗꯨꯕꯨ ꯏꯀꯥꯏꯗ꯭ꯔꯣ? ꯑꯩꯗꯤ ꯀꯩꯗꯧꯕꯒꯤ ꯏꯀꯥꯏꯗꯣꯏꯕ? ꯀꯔꯝꯕ ꯃꯧꯅ ꯃꯋꯥ ꯃꯄꯨꯔꯣꯏꯕ ꯂꯩꯅ ꯑꯇꯣꯞꯄ ꯅꯨꯄꯥ ꯀꯣꯏꯅꯒꯦ? ꯑꯁ, ꯑꯩ ꯇꯥꯅꯤꯡꯗ꯭ꯔꯤꯗ. ꯃꯁꯤ ꯍꯥꯏꯅꯅꯕꯔꯣ ꯏꯃꯥꯅ ꯑꯩ ꯈꯥꯝꯃꯤꯁꯦ? ꯑꯩ ꯆꯪꯉꯒꯦ. ꯍꯩ, ꯆꯪꯈꯤꯕ ꯌꯥꯔꯣꯏ.
Ngasidine, wa chap chabi ma ngangnagadabani. Kari wano ngangnadoise. Ngangnaningai wa gamta laite. Karigi laitaba. Asukuibase, aigi ichana nangbu luna nungsina tawduna lakhibani. Aduga haujikna napuroibana awaba taraga yawningdaba, saruk yaningdaba. Hera, madudi hainuda. Laikai mamangda aibu phataba tahanabasu singano. Hey, lamchatludabi. Nangdi yum asida laiba yaroy. Ai ikaizaye laikai mamang asida. Aduna dum phari. Yum asida aina yamna lainingba manbra. Oh, nangdi nahan makai chatning duna lairibo oire. Kananabu lainingdoino. Soinaiba sigi manakda ima warisu lainingoi. Ima oibema. Yengo ima somda khallo. Aise nauribani. Punsi ase soinaiba sigi manakta lairaga loisalo hairo. Ima de ahal oiribani na yai. Oh, nang isu nupi asigidi karimata khandabra. Pikliba angang asina kari oigani. Ichagibu mama ai lairingaida kari watkani. Aina ichabu puduna chakani. Ima oibema. Nangi apama tawkhibada aikhoina karimata yeloi. Adubu nangi apambada yum masida lairabadi tawba yaroi. Napamda lairaga tawrujo. Ai imung ase iseng sengna laiba pami. Thauba laizada yengduna. Laiza, nangna chatningba lambida chakhibada aina yetkadaba thinggadaba laite. Adubu nang natomta chakko. Angang asidi bukhiba yaroi. Karigi angang puba yaroi duino. Mase aigi ichani. Laiza, icha thoibise masu aigi ichani. Aina harisene. Aigi icha bukhiba yaroi. Nangna chatningba lambida nang chatko. Angang ase nangi nanakta thamaga manghalage hairo. Karigi aina igi ichabu manghangani. Ai mapan ichabu matik chana semgani. Laiza karimna noktuna. Soinairaba nangnabu angang ase kamaina semdeba. Laiza. Thoinuna, hai, nangi wahaidu hinmali. Karigi henbano, icha ase aigi nakta thamgani. Aina puduna chatkani. Thauba nungaitana. Icha ase bukhiba yar. Icha asina mapa aigi pothafami. Ichagi asada aina hingbani. Laiza sauna. As, makhoi babagi lepham thokpa panghingda hinguda. Laiza. Nangna khaliba pumba ai khangi. Ai loina khangi. Aise, nangi hanagi na puroiba aduni. Aigi wakhal pukning thamoi pumba. Hanagi thauba anu. Ikhong nama ase khakni. Aina yaudribase. Hoi, mani. Ai soinairabani. Adubu, mase aina oiningduna oiba nate. Mi kanasu soinaiba haibase oiningdabani. Adubu, oiningda oikhiba ngaktani. Aigi phibam khangbana ngasi phawba ai nangi apamba nangna tawba thabakta yekhide. Nangbu khamnanabagi thaunasu aingonda leite. Adubu, asuk kuina yum panminaduna. Icha yauduna leiraklaba napuroiba aingonda minungsi khajik phawba pokpa ngamdaba. Nangi thamoi adudi ai ngaktaba ngamde. Nangna thamoi atuk yamna kalamgani haibasu ai khallude. Chalo hojum. Nang yum ase thadokuna chakro. Nangna aigi nakta leiba pamdaba gumna aisu nangi punsi yetpa pamde. Nangi punsi ada naning tamkro. Icha asisu puduna chakro. Thaja mapada peri yengduna. Baba, thauba makhol nikna. Adubu laiza, aigi icha thaja ase mapagi awatpadi lehengaro. Thoinu machanupada nungaitana yengje. Adubu laiza, masimadi khang. Miyoibagi punsi haiba ase tamba ngamba nate. Nang sukari urkani haiba khangba ngamba nate. Adubu nangi punsi da thokningba thoksana, oiningba oisana. Namana chabudi soinairaba napuroiba aina matam pumnamakta thong hangduna thamne. Laiza mapuroibada minungsi karisu uttana. Thaja chalasi lao. Laiza machanupigi makhut adu paiduna ching thaja kaptuna. Mama, ai chappa ngamoi. Mama na tumda chalo. Ai di babaga lehoni. He, masi angansi yungune. Lao haibane. Ai chaloi. Ai babagi manakta laigani. Nangi nakta laiba talle. Ai babaga laini. Masi angansi. Lao. Lamyam hengano. Lao haidi lao dana. Bobo, ai chaningdi. Ai bobo ki nakta lainingi. Bobo, ai khamo. Baba, ai khamo. Thauba mamai onthoklaga kapningmadu khangduna lei. Thoinusu aduga chap mane. Laiza saungna machanupibu khupakna sese thaduna phui. Lao haidi lao dana. Asuk yamna lamhenba angang asibu kaino. Lao haibane. Thaja makhol thokna kappi. Ai nangi nakta suklai leningde. Ai babagi manakta leidoini. Angangda adumna phubigana.
lam helabadi phuba tabani icha phubada yam yengsinbirakanu thawbana mamada onsinduna ima magi apamada karimata hayru imagi thoiba tanja aduda laija magi mama adu laklami imagi bema karino nangna angang adu bo kanna chinglibadu ba laija ngakna ima di numidang asida sida kamaina thaja mama dagi makhut adu fatna thoktuna mapagi manakta chensinki aduga baba ai baba ga lege baba ai bu thadokanu baba icha thoibi laija kaino tawrise ima ai yumda lake tawrami nangdi yumda di kadoba laktoiba ai bu makoina chatlo haina dal ai yum masida leiba pamdi kari maram gya ha kari maram gi makoina nangbu chatlo haina taliba ima warido ai kone yumda hairage la o chatlese angang se imana khara themlaga puro aidi angang puba ngamoi mapagi nakta adum leijasan kaino imana haiduba angang se magi manakta leiradi mangba tare imagi laija nangi wari pumba ai khanglaga hayeng ngaiba ngamdaduna ngasi laklibani laija mama dangak na yengduna le laija gi mama thoinugi manakta changsinduna inama ngasidi ichanu pise ai wa khara haige laija gi mama du laija gi manakta changsinduna nang yum masida leiningdre haba natro hoima ai yum sida leiningdre adudi nangdi kadai da leidoiba kaino imana haiduba yumda leitradi ai kai da leidoino nang nupa leiri haiba pawase ima su tari nang nayum paningbagi natro nang na yum asida leiningdribase aduna nang aigi yumda su changakpa yar haujingma nanga khangnariba nupa aduda chenko ima nangi apambada yelo ima di nangumna pukchel pikte aduna pukchel pikpi nangi michang ai changlo adubu nangna sagi apambada imana thingba haibadudi karisu thingla nangna thangliba khongthang ado aisu khangi nangna sagi nungainabani adubu nasa nungainaba hotnabada napuroibana chakliba machak adudi nang udra male laija khumdi tumin lei imagi bema miyoibagi punsi haiba ase tamba ngamdabani napuroiba ase mimanadre soinaire haina atopa nupa amada nayum palaga nangi ani suba nupa adusu asiguma soinaiba ma oiraklabadi nang atopa nupa amada amo nayumado pangadoribra ima masi mayam ase thamkhraga nang nasada thoklabadi nang kamai tawni hoi nang wari nungaite haiba khangi napuroibana asigumba phibamda leiraga nangna karamna nungaigani adubu nangna nungaijiba adudi napuroiba asina saruk chama hena nungaitaba helibani nangi wakhalado amukta khanthaduna yeng napuroibana kallingai matamdadi nang nungaina awatpa amata yaudana lekhibani natra napuroibana nangbu kayagi matik luna madi nushina tawbiriba nane masina nangbu machada machagum kayada nushina tawkiba hayo napuroibana nangi damakta kari walhanbage suduna nomduna nangi naning thunghankiba natro laija khumde mahak haukraba wari sing adubu mathang ningsingai laija gi mama adu makha tarai nangbu awaba thabak suhanda nungaina thamkibana napuroibana phibamase oiriba asisu masagi oijaba khakki thabak suduna oikibra nakhoi mayambu nungaina thamdanaba hotnabada oikiba natra aduba hoji napuroibana soklaba matam asida nangna magi thamoi wakhal pukni sonthadanaba mateng pangbibadi lairadan atopa nupada nayum pananaba hotnari soklaba naraba matam asidadi matomda hundoklamlage haina nangna khal ima na khanbadadi aigi ichadi aphabini pukchel chawbini
ꯃꯄꯨꯔꯣꯏꯕ ꯅꯤꯡꯕꯤꯅꯤ ꯍꯥꯏꯅ ꯈꯜꯂꯨꯕꯅꯤ꯫ ꯄꯨꯝꯅꯃꯛ ꯀꯠꯊꯣꯛꯇꯨꯅ ꯅꯄꯨꯔꯣꯏꯕꯒ ꯍꯔꯥꯎ ꯍꯔꯥꯎ ꯂꯩꯃꯤꯟꯅꯒꯗ꯭ꯔꯥ ꯍꯥꯏꯅ ꯈꯜꯂꯨꯕꯅꯤ꯫ ꯑꯗꯨꯕꯨ ꯅꯪꯗꯤ ꯃꯗꯨ ꯅꯠꯂꯝꯗ꯭ꯔꯦ꯫ ꯅꯁꯥ ꯈꯛꯇꯃꯛ ꯅꯨꯡꯉꯥꯏꯕꯒꯤꯗꯃꯛꯇ ꯈꯜꯂꯤ꯫ ꯂꯥꯏꯖ ꯈꯜꯂꯨ ꯈꯜꯂꯨꯔꯒ ꯃꯕꯨꯛꯅꯤꯡ ꯑꯗꯨ ꯅꯨꯡꯁꯤꯔꯛꯂꯦ꯫ ꯑꯗꯨꯕꯨ ꯅꯪ ꯅꯁꯥꯒꯤ ꯋꯥꯈꯜꯅꯤ꯫ ꯅꯪꯗꯤ ꯑꯣꯏꯖꯕ ꯊꯤꯕꯤ, ꯅꯨꯡꯉꯥꯏꯕ ꯈꯛꯇ ꯄꯥꯝꯕꯤ ꯅꯨꯄꯤꯅꯤ꯫ ꯅꯪꯅ ꯅꯄꯨꯔꯣꯏꯕꯕꯨ ꯊꯃꯣꯏ ꯁꯦꯡꯅ ꯅꯨꯡꯁꯤꯔꯝꯕ ꯊꯣꯛꯂꯕꯅꯤ꯫ ꯅꯪꯅ ꯉꯁꯤ ꯊꯥꯡꯒꯦ ꯈꯜꯂꯤꯕ ꯈꯣꯡꯊꯥꯡ ꯑꯗꯣ ꯊꯥꯡꯂꯝꯗꯕꯁꯨ ꯌꯥꯏ꯫ ꯂꯥꯏꯖ ꯇꯨꯃꯤꯟ ꯂꯩ꯫ ꯐꯔꯦ, ꯅꯪꯒꯤ ꯄꯨꯛꯆꯦꯜꯅ ꯑꯗꯨ ꯌꯧꯅ ꯄꯤꯛꯂꯕꯅꯤꯅ ꯆꯠꯂꯣ, ꯏꯃꯥꯅꯁꯨ ꯅꯪꯕꯨ ꯊꯤꯡꯗꯔꯣꯏ꯫ ꯅꯪꯒꯤ ꯑꯄꯥꯝꯕꯗꯣ ꯅꯪ ꯇꯧꯖꯈ꯭ꯔꯣ꯫ ꯂꯥꯏꯖ ꯇꯨꯃꯤꯟꯅ ꯂꯦꯞꯇꯨꯅ ꯂꯩ꯫ ꯀꯩꯗꯧꯔꯤ? ꯍꯥ? ꯇꯨꯃꯤꯟꯅ ꯂꯦꯞꯇꯨꯅ ꯂꯩꯔꯤꯕ ꯀꯔꯤꯒꯤꯅꯣ? ꯆꯠꯂꯣ, ꯆꯠꯂꯣ, ꯅꯪꯒꯤ ꯑꯄꯥꯝꯕꯗꯣ ꯇꯧꯖꯔꯣ꯫ ꯏꯃꯥ, ꯅꯆꯥ ꯌꯥꯝ ꯂꯥꯜꯂꯦ꯫ ꯑꯩ ꯇꯥꯃꯣꯕꯨ ꯊꯃꯣꯏ ꯁꯦꯡꯅ ꯅꯨꯡꯁꯤꯌꯦ꯫ ꯂꯥꯏꯖ ꯃꯄꯨꯔꯣꯏꯕꯒꯤ ꯃꯅꯥꯛꯇ ꯆꯪꯁꯤꯟꯗꯨꯅ, ꯃꯈꯣꯏ ꯕꯕꯥ, ꯑꯩ ꯌꯨꯝꯁꯦ ꯊꯥꯗꯣꯛꯇꯨꯅ ꯆꯠꯄ ꯉꯝꯃꯣꯏ꯫ ꯑꯩ ꯌꯨꯝꯁꯤꯗ ꯃꯈꯣꯏ ꯕꯕꯥꯒꯤ ꯅꯥꯛꯇ ꯑꯩ ꯂꯦꯡꯗꯅ ꯑꯗꯨꯝ ꯂꯩꯒꯦ꯫ ꯂꯥꯏꯖ, ꯑꯩꯅ ꯄꯨꯛꯆꯦꯜ ꯄꯤꯛꯄꯤ ꯑꯣꯏꯔꯨꯕꯅ ꯈꯜꯂꯣꯏꯗꯕ ꯋꯥꯈꯜ ꯃꯌꯥꯝ ꯑꯃ ꯈꯟꯗꯨꯅ ꯏꯁꯥꯒꯤ ꯅꯨꯡꯉꯥꯏꯕ ꯈꯛ ꯊꯤꯔꯨꯔꯦ꯫ ꯃꯈꯣꯏ ꯕꯕꯥꯒꯤ ꯃꯐꯝꯗ ꯍꯥꯏꯔꯣꯏꯗꯕ ꯋꯥ ꯀꯌꯥ ꯑꯃꯁꯨ ꯑꯩꯅ ꯍꯥꯏꯈ꯭ꯔꯦ꯫ ꯑꯩꯁꯦ ꯀꯌꯥꯗ ꯄꯨꯛꯆꯦꯜ ꯄꯤꯛꯂꯤꯕꯅꯣ! ꯃꯄꯨꯔꯣꯏꯕꯅ ꯀꯜꯂꯤꯉꯩ ꯃꯇꯝꯗꯅ ꯃꯄꯨꯔꯣꯏꯕꯒꯤ ꯃꯅꯥꯛꯇ ꯂꯩꯒꯦ ꯍꯥꯏꯕ, ꯃꯄꯨꯔꯣꯏꯕꯅ ꯁꯣꯜꯂꯕ ꯃꯇꯝꯗꯅ ꯃꯄꯨꯔꯣꯏꯕꯗꯨꯕꯨ ꯍꯨꯟꯗꯣꯛꯇꯨꯅ ꯆꯠꯀꯦ ꯍꯥꯏꯕ꯫ ꯑꯩꯒꯤ ꯄꯨꯛꯆꯦꯜꯁꯦ ꯀꯌꯥꯗ ꯄꯤꯛꯂꯤꯕꯅꯣ! ꯃꯈꯣꯏ ꯕꯕꯥꯅ ꯅꯍꯥꯟ ꯃꯈꯩ ꯈꯪꯂꯝꯒꯗꯕ ꯆꯩꯅꯥ ꯃꯌꯥꯝ ꯑꯗꯣ ꯑꯩ ꯉꯁꯤ ꯈꯛꯇ ꯈꯪꯉꯦ꯫ ꯑꯩꯅ ꯇꯧꯈꯤꯕ ꯇꯧꯍꯩꯗꯕ ꯀꯌꯥ ꯑꯗꯣ ꯃꯈꯣꯏ ꯕꯕꯥꯅ ꯑꯩꯕꯨ ꯑꯃꯨꯛꯇ ꯉꯥꯛꯄꯤꯌꯨ꯫ ꯂꯥꯏꯖ, ꯑꯩꯅ ꯍꯥꯏꯈꯤꯕꯗꯨꯅꯤ, ꯅꯃꯥꯅꯆꯥꯒꯤ ꯃꯐꯝꯗꯤ ꯑꯩꯒꯤ ꯏꯐꯝꯗ ꯂꯦꯡꯗꯅ ꯂꯩꯒꯅꯤ꯫ ꯊꯧꯕ ꯃꯅꯦꯝꯗ ꯑꯣꯟꯁꯤꯟꯗꯨꯅ, ꯏꯃꯥ, ꯊꯧꯕ, ꯏꯃꯥ, ꯏꯃꯥꯒꯤ ꯄꯨꯛꯆꯦꯜ ꯑꯉꯛꯄꯅꯤ꯫ ꯉꯁꯤꯗꯤ ꯅꯌꯥꯒꯤ ꯊꯃꯣꯏꯁꯦ ꯄꯨꯡꯄꯦꯟ ꯄꯦꯜꯂꯤ꯫ ꯏꯃꯥꯅ ꯑꯩꯕꯨ ꯀꯌꯥꯝ ꯌꯥꯝꯅ ꯅꯨꯡꯁꯤ ꯍꯥꯏꯕꯁꯦ ꯉꯁꯤꯗꯤ ꯑꯩ ꯈꯪꯂꯦ꯫ ꯊꯧꯕ, ꯅꯨꯡꯉꯥꯏꯇꯕ ꯇꯧꯒꯅꯨ, ꯅꯨꯡꯉꯥꯏꯅ ꯂꯩꯊꯣꯛꯎ꯫ ꯑꯩꯈꯣꯏ ꯃꯌꯥꯝ ꯂꯩꯔꯤꯁꯤꯗꯤ꯫ ꯂꯥꯏꯖ ꯃꯅꯦꯝꯒꯤ ꯃꯅꯥꯛꯇ ꯆꯪꯗꯨꯅ, ꯏꯃꯥ꯫ ꯂꯥꯏꯖ ꯃꯅꯦꯝꯒꯤ ꯃꯈꯣꯡ ꯑꯗꯨ ꯁꯣꯛꯅ ꯈꯨꯔꯨꯝꯗꯨꯅ, ꯑꯩ ꯂꯥꯜꯂꯦ ꯏꯃꯥ꯫ ꯅꯃꯧ ꯅꯨꯄꯤꯕꯨ ꯂꯧꯁꯤꯟꯕ ꯍꯪꯒꯣꯏꯕꯤꯔꯕ꯭ꯔꯥ ꯏꯃꯥ? ꯊꯣꯏꯅꯨ ꯃꯃꯧ ꯅꯨꯄꯤꯕꯨ ꯍꯧꯒꯠꯄꯤꯗꯨꯅ, ꯍꯧꯒꯠꯂꯣ, ꯁꯦ, ꯀꯔꯤꯒꯤ ꯏꯃꯧꯅ ꯑꯗꯨꯝꯅ ꯍꯥꯏꯔꯤꯕꯅꯣ? ꯏꯃꯥ, ꯅꯃꯧꯅ ꯇꯧꯔꯨꯔꯤꯕ ꯊꯕꯛ ꯑꯁꯦ ꯌꯥꯝꯅ ꯏꯀꯥꯏ ꯍꯪꯒꯣꯏꯅꯤꯡꯉꯥꯏ ꯑꯣꯏꯕ ꯊꯕꯛꯅꯤ꯫ ꯏꯃꯧꯅ ꯇꯧꯔꯤꯕ ꯐꯥꯎꯔꯤꯕ ꯄꯨꯝꯕ ꯐꯥꯎꯐꯝ ꯊꯣꯛꯄꯅꯤ꯫ ꯅꯪꯒꯤ ꯄꯥꯡꯒꯜ ꯊꯧꯅꯥ ꯑꯣꯏꯔꯤꯕ ꯅꯄꯨꯔꯣꯏꯕꯅ ꯃꯤꯃꯥꯟꯅꯗꯗꯨꯅ ꯂꯩꯔꯒ ꯀꯔꯝꯕ ꯅꯨꯄꯤ ꯑꯣꯏꯕꯤꯅ ꯅꯨꯡꯉꯥꯏꯒꯅꯤ? ꯇꯨꯡꯒꯤ ꯑꯁꯥ ꯎꯕ ꯐꯪꯂꯛꯇꯕ ꯇꯥꯕꯅꯤ꯫ ꯏꯃꯥ, ꯑꯗꯨꯕꯨ ꯉꯁꯤꯗꯤ ꯏꯃꯥ ꯄꯦꯜꯂꯤ꯫ ꯏꯆꯥꯒꯤꯗꯃꯛꯇ ꯅꯪꯅ ꯂꯦꯞꯄꯤꯒꯅꯤ ꯇꯥꯕꯗ ꯏꯃꯥ ꯄꯦꯜꯂꯤ꯫ ꯑꯩꯅ ꯅꯍꯥꯟ ꯃꯈꯩ ꯋꯥꯖꯔꯝꯕ ꯄꯨꯝꯕꯗꯣ ꯉꯁꯤꯗꯤ ꯀꯣꯛꯂꯦ꯫ ꯏꯃꯥ, ꯃꯃꯥꯡꯗ ꯅꯃꯧꯅ ꯏꯃꯥꯒꯤ ꯃꯐꯝꯗ ꯁꯤꯖꯤꯟꯅꯔꯣꯏꯗꯕ ꯋꯥꯍꯩ ꯀꯌꯥ ꯑꯃ ꯁꯤꯖꯤꯟꯅꯈ꯭ꯔꯦ꯫ ꯃꯗꯨꯃꯁꯨ ꯏꯃꯥꯅ ꯑꯄꯪꯕ ꯅꯃꯧꯅꯤ ꯈꯟꯗꯨꯅ ꯑꯃꯨꯛꯇꯗꯤ ꯉꯥꯛꯄꯤꯌꯨ ꯏꯃꯥ꯫ ꯌꯥꯔꯦ, ꯍꯧꯖꯤꯛꯇꯤꯅꯦ ꯀꯔꯤꯁꯨ ꯈꯟꯗ꯭ꯔꯦ꯫ ꯊꯧꯕꯁꯨ ꯑꯣꯏꯔꯤꯕ ꯃꯑꯣꯡ ꯑꯗꯨꯗ ꯃꯣꯃꯣꯟ ꯅꯣꯛꯆꯩ꯫ ꯊꯥꯖ ꯃꯃꯥꯒꯤ ꯃꯅꯥꯛꯇ ꯆꯪꯁꯤꯟꯗꯨꯅ, ꯃꯃꯥ, ꯅꯪ ꯌꯨꯝ ꯊꯥꯗꯣꯛꯑꯒ ꯆꯠꯂꯔꯣꯏꯀꯣ? ꯂꯥꯏꯖ ꯃꯆꯥꯅꯨꯄꯤꯕꯨ ꯅꯨꯡꯁꯤꯅ ꯀꯣꯟꯁꯤꯟꯗꯨꯅ, ꯆꯠꯂꯔꯣꯏ ꯃꯃꯥ, ꯕꯕꯥꯒ ꯏꯆꯥꯒꯕꯨ ꯊꯥꯗꯣꯛꯇꯨꯅ ꯃꯐꯝ ꯀꯩꯗꯁꯨ ꯆꯠꯂꯔꯣꯏꯌꯦ꯫ ꯊꯣꯏꯅꯨ ꯂꯥꯏꯖꯒꯤ ꯃꯃꯥꯒꯤ ꯃꯅꯥꯛꯇ ꯆꯪꯁꯤꯟꯗꯨꯅ, ꯏꯆꯜꯏꯕꯦꯝꯃ, ꯅꯨꯃꯤꯗꯥꯡꯁꯦ ꯑꯩꯈꯣꯏꯗ ꯆꯥꯛ ꯆꯥꯔꯒ ꯂꯩꯊꯣꯛꯈ꯭ꯔꯁꯤ꯫ ꯍꯌꯦꯡ ꯑꯣꯏꯅ ꯉꯟꯇꯥꯅ ꯆꯠꯂꯨ꯫ ꯍꯣꯏ ꯏꯅꯝꯃ, ꯑꯗꯨꯝꯅ ꯇꯧꯔꯁꯤ꯫ ꯅꯨꯃꯤꯠ ꯑꯁꯤꯗꯒꯤ ꯂꯥꯏꯖꯅ ꯃꯁꯥꯅ ꯇꯧꯔꯨꯔꯤꯕ ꯐꯠꯇꯕ ꯊꯕꯛꯁꯤꯡ ꯑꯗꯨ ꯃꯁꯥꯅ ꯈꯪꯖꯔꯛꯂꯗꯨꯅ ꯃꯁꯥꯅ ꯃꯁꯥꯒꯤ ꯑꯁꯣꯏꯕ ꯑꯗꯨ ꯃꯁꯥꯅ ꯍꯣꯠꯅꯗꯨꯅ ꯁꯦꯝꯗꯣꯛꯆꯔꯝꯃꯤ꯫
ꯑꯗꯨꯒ ꯃꯄꯨꯔꯣꯏꯕꯒꯤ ꯁꯦꯕꯥꯁꯨ ꯇꯧꯗꯨꯅ ꯃꯄꯨꯔꯣꯏꯕꯕꯨꯁꯨ ꯐꯖꯅ ꯅꯤꯡꯊꯤꯅ ꯌꯦꯡꯁꯤꯟꯕꯤꯔꯝꯃꯤ꯫ ꯃꯥꯒꯤ ꯅꯨꯄꯤ ꯑꯃꯗꯤ ꯃꯥꯒꯤ ꯃꯆꯥꯒꯤ ꯃꯇꯧꯗ ꯊꯧꯕꯁꯨ ꯋꯥꯈꯜ ꯅꯨꯡꯉꯥꯏꯅ ꯑꯗꯨꯃꯛ ꯂꯩꯔꯝꯃꯤ꯫